ꯁꯣꯔꯤ꯫" ꯌꯥꯏꯐꯕꯅ ꯍꯥꯏꯔꯛꯄ ꯁꯣꯔꯤ ꯍꯥꯏꯕ ꯋꯥꯍꯩꯗꯨ ꯇꯥꯕꯗ ꯅꯤꯡꯊꯤꯕꯤ ꯃꯃꯥꯏꯗꯣ ꯅꯥꯀꯟꯗ ꯑꯣꯟꯊꯣꯛꯑꯒ ꯂꯩꯔꯝꯕꯗꯩ ꯌꯥꯏꯐꯕ ꯂꯣꯝꯗ ꯐꯠ ꯂꯩꯁꯜꯂꯛꯇꯨꯅ ꯌꯦꯡꯂꯛꯏ꯫ ꯒꯥꯔꯤꯗꯨ ꯊꯧꯔꯝꯕꯗꯩ ꯃꯇꯥꯏ ꯑꯣꯏꯔꯞꯅ ꯊꯧꯖꯤꯜꯂꯒ ꯈꯥꯝꯂꯗꯨꯅ ꯌꯥꯏꯐꯕꯗꯨ ꯅꯤꯡꯊꯤꯕꯤ ꯂꯣꯝꯗ ꯃꯃꯥꯏꯗꯨ ꯑꯣꯟꯁꯤꯜꯂꯛꯑꯒ ꯋꯥ ꯃꯈꯥ ꯑꯃꯨꯛ ꯇꯥꯔꯛꯏ꯫ "ꯂꯤꯟꯊꯣꯏ, ꯑꯩ ꯉꯁꯥꯏꯒꯤꯗꯣ ꯇꯁꯦꯡꯅ ꯁꯣꯏꯈ꯭ꯔꯦ꯫ ꯅꯪ ꯑꯩꯕꯨ ꯋꯥꯔꯧꯒꯅꯨꯀꯣ꯫" ꯌꯥꯏꯐꯕꯒꯤ ꯃꯇꯧ ꯑꯗꯨꯗ ꯅꯤꯡꯊꯤꯕꯤꯗꯨ ꯅꯣꯛꯐꯦꯠ ꯇꯧꯔꯒ ꯈꯨꯝꯂꯛꯏ꯫ "ꯀꯀꯥ, ꯑꯩ ꯀꯩꯝꯇ ꯈꯟꯗꯤꯌꯦ꯫" "ꯀꯩꯝꯇ ꯈꯟꯗ꯭ꯔꯒ ꯉꯁꯥꯏ ꯅꯃꯤꯠꯇꯒꯤ ꯅꯄꯤ ꯇꯥꯈ꯭ꯔꯤꯗꯨꯅ ꯀꯔꯤꯒꯤ?" "ꯑꯦ, ꯑꯩ ꯀꯗꯥꯏꯗ ꯄꯤ ꯇꯥꯈꯤꯅꯣ ꯍꯥꯏꯁꯦ?" "ꯑꯩ ꯎꯍꯧꯏ꯫ ꯅꯪꯅ ꯑꯣꯏꯗꯕ ꯉꯥꯡꯂꯁꯨ ꯀꯥꯟꯅꯔꯣꯏ꯫" "ꯀꯀꯥꯅ ꯍꯦꯟꯅ ꯈꯟꯖꯤꯟꯕꯩ ꯑꯣꯏꯔꯝꯅꯤ꯫ ꯑꯩꯗꯤ ꯀꯀꯥꯗ ꯂꯥꯟꯅ ꯂꯧꯗꯤꯌꯦ꯫" "ꯄꯤ ꯇꯥꯍꯟꯈꯤꯕꯩ ꯂꯃꯟ ꯈꯨꯝꯕ ꯑꯣꯏꯅ ꯅꯪꯁꯨ ꯑꯩꯉꯣꯟꯗ ꯊꯤꯅ ꯑꯃꯨꯛꯇ ꯆꯩꯔꯛꯑꯣ꯫" "ꯀꯀꯥ, ꯀꯩꯅꯣ ꯍꯥꯏꯗꯨꯕꯣ? ꯑꯩꯗꯤ ꯀꯀꯥꯗ ꯀꯔꯤ ꯃꯔꯝ ꯂꯩꯗꯨꯅ ꯆꯩꯗꯣꯏꯅꯣ?" "ꯃꯔꯝ ꯀꯩꯁꯨ ꯂꯩꯇꯕꯗꯨꯗ ꯑꯩꯅ ꯈꯟꯊꯍꯧꯗꯕꯗꯩ ꯅꯪꯉꯣꯟꯗ ꯉꯥꯡꯉꯨꯕꯩ ꯅꯪꯅ ꯅꯃꯤꯠꯇꯒꯤ ꯅꯄꯤ ꯇꯥꯈꯤꯕꯅꯤ꯫ ꯃꯗꯨꯒꯤ ꯂꯃꯟ ꯅꯪꯅ ꯑꯩꯉꯣꯟꯗ ꯈꯨꯝꯗ꯭ꯔꯤꯐꯥꯎ ꯑꯩꯒꯤ ꯋꯥꯈꯜꯁꯦ ꯄꯣꯊꯥꯐꯝ ꯈꯪꯉꯔꯣꯏ꯫" "ꯏꯃꯥꯅ ꯍꯥꯏꯕꯗꯣ ꯆꯨꯝꯃꯛꯇꯧꯔꯦ ꯀꯀꯥꯅ꯫" ꯃꯃꯤꯠ ꯑꯅꯤꯗꯨ ꯂꯥꯎꯊꯣꯛꯑꯒ ꯄꯤꯁꯨꯝ ꯑꯅꯤꯗꯨ ꯁꯨꯛꯇꯣꯛꯇꯨꯅ ꯍꯪꯂꯛꯄꯅꯤ ꯌꯥꯏꯐꯕꯅ꯫ "ꯑꯦ, ꯏꯃꯥ ꯅꯉꯣꯟꯗ ꯀꯔꯤ ꯍꯥꯏꯔꯤꯕ?" "ꯍꯥꯏꯗꯣꯛꯄ ꯌꯥꯗꯦ꯫" "ꯁꯠ ꯁꯠ ꯍꯥꯏꯔꯛꯎ, ꯅꯠꯇ꯭ꯔꯗꯤꯕ ꯅꯊꯟꯇ ꯂꯝꯕꯤꯁꯤꯗ ꯍꯨꯟꯗꯣꯛꯑꯝꯃꯒꯅꯦ ꯑꯩ ꯏꯊꯟꯇ ꯌꯨꯝꯗ ꯍꯟꯈꯤꯗꯣꯏꯅꯦ꯫" "ꯍꯟꯈꯣꯅ, ꯑꯩꯁꯨ ꯏꯊꯟꯇ ꯂꯥꯛꯄ ꯉꯝꯅꯤꯌꯦ꯫" "ꯑꯉꯥꯡ ꯅꯪ ꯆꯩ ꯌꯥꯝ ꯅꯤꯅꯨ꯫ ꯏꯃꯥꯅ ꯀꯩ ꯍꯥꯏꯅꯣ? ꯁꯠ ꯁꯠ ꯍꯥꯏꯔꯛꯑꯣꯁꯦ꯫" "ꯀꯀꯥ, ꯆꯠꯂꯁꯦ꯫ ꯂꯝꯕꯤꯁꯤꯗ ꯒꯥꯔꯤ ꯈꯥꯝꯃꯒ ꯂꯩꯕꯁꯦ ꯃꯤꯅ ꯎꯔꯒ ꯐꯖꯗꯦꯕ꯫" "ꯏꯃꯥꯅ ꯍꯥꯏꯕ ꯋꯥꯗꯣ ꯍꯦꯛ ꯍꯥꯏꯗ꯭ꯔꯤꯐꯥꯎ ꯃꯐꯝ ꯑꯁꯤꯗꯒꯤꯅꯦ ꯁꯨꯡꯆꯠ ꯆꯠꯂꯣꯏ꯫" "ꯍꯅꯨꯊꯪꯗ ꯃꯔꯩ ꯌꯥꯝ ꯇꯧꯒꯅꯨ꯫" "ꯑꯩ ꯍꯅꯨꯔꯦꯁꯦ ꯅꯉꯣꯟꯗ ꯀꯅꯥꯅ ꯍꯥꯏ?" "ꯐꯤꯕꯝꯗꯨꯗ ꯍꯅꯨꯗꯦ ꯍꯥꯏꯕ ꯌꯥꯔꯤꯕꯣ?" "ꯃꯁꯤ, ꯃꯁꯤ, ꯃꯆꯤꯟꯁꯦ ꯁꯨꯝ ꯈꯨꯝꯃꯤꯅꯦ꯫ ꯈꯨꯄꯥꯛꯁꯤꯅ ꯁꯦꯠ ꯂꯥꯎꯅ ꯍꯦꯛ ꯊꯥꯖꯤꯟꯕꯨ꯫" ꯁꯤ ꯍꯥꯏꯔꯒ ꯌꯥꯏꯐꯕꯒꯤ ꯃꯈꯨꯠ ꯑꯗꯨ ꯐꯠ ꯊꯥꯡꯒꯠꯂꯛꯄꯅꯤ꯫ ꯅꯤꯡꯊꯤꯕꯤ ꯃꯃꯤꯠꯇꯨ ꯇꯔꯨ ꯇꯔꯨ ꯄꯥꯡꯂꯝꯕꯗꯒꯤ ꯈꯪꯎꯏ ꯎꯏꯁꯤꯜꯂꯒ, "ꯀꯀꯥ, ꯑꯩ ꯃꯇꯨꯡꯗ ꯑꯃꯨꯛ ꯍꯟꯅ ꯆꯤꯟ ꯈꯨꯝꯖꯔꯔꯣꯏꯕ꯫ ꯐꯨꯔꯛꯀꯅꯨ, ꯅꯥꯅꯤꯌꯦ꯫" ꯅꯤꯡꯊꯤꯕꯤꯒꯤ ꯃꯇꯧ ꯑꯗꯨꯗ ꯊꯥꯡꯒꯠꯂꯝꯕ ꯌꯥꯏꯐꯕꯒꯤ ꯃꯈꯨꯠ ꯑꯗꯨ ꯈꯪꯊꯥ ꯊꯥꯗꯔꯗꯨꯅ ꯅꯤꯡꯊꯤꯕꯤꯗ ꯃꯃꯤꯠ ꯀꯨꯞꯇꯕ ꯃꯈꯩ ꯌꯦꯡꯗꯨꯅ ꯂꯩꯈ꯭ꯔꯦ꯫ ꯅꯤꯡꯊꯤꯕꯤꯅ ꯄꯥꯈꯠꯆꯕ ꯃꯇꯧ ꯑꯗꯨ ꯎꯕꯗ ꯌꯥꯏꯐꯕꯒꯤ ꯊꯃꯣꯏꯗ ꯀꯔꯤꯒꯨꯝꯕ ꯑꯃꯗꯤ ꯐꯥꯎꯔꯛꯈꯤ꯫ ꯃꯃꯤꯠ ꯎꯏꯁꯤꯟꯗꯨꯅ ꯂꯩꯔꯝꯕ ꯅꯤꯡꯊꯤꯕꯤꯗꯨ ꯃꯃꯤꯠ ꯑꯅꯤꯗꯨ ꯇꯞꯅ ꯄꯥꯡꯊꯣꯛꯑꯒ ꯌꯥꯏꯐꯕꯗ ꯌꯦꯡꯂꯛꯄꯅꯤ꯫ ꯃꯥꯅ ꯌꯥꯏꯐꯕꯗ ꯌꯦꯡꯂꯛꯄ ꯃꯇꯝꯗꯗꯤ ꯌꯥꯏꯐꯕꯅ ꯃꯉꯣꯟꯗ ꯆꯥꯊꯣꯛꯑꯒꯦ ꯃꯇꯧꯒꯨꯝ ꯌꯦꯡꯉꯒ ꯂꯩꯔꯝꯕꯗꯨ ꯎꯕꯗ ꯏꯀꯥꯏꯕꯣꯏ ꯀꯩꯕꯣꯏ ꯃꯃꯥꯏꯗꯨ ꯐꯠ ꯂꯩꯊꯣꯛꯈꯤ꯫ ꯉꯁꯥꯏ ꯃꯈꯩ ꯃꯣꯟꯗ꯭ꯔꯪ ꯑꯃꯗ ꯃꯃꯤꯠ ꯀꯨꯞꯇꯕ ꯃꯈꯩ ꯌꯦꯡꯗꯨꯅ ꯂꯩꯔꯝꯕ ꯌꯥꯏꯐꯕꯗꯨ ꯅꯤꯡꯊꯤꯕꯤꯅ ꯂꯩꯊꯣꯛꯈꯤꯕ ꯑꯗꯨꯗꯗꯤ ꯒ꯭ꯌꯥꯟ ꯈꯪꯂꯥꯛ ꯂꯥꯛꯂꯤ꯫ ꯃꯁꯥꯗꯨ ꯏꯇꯛ ꯊꯛꯀꯠꯂꯤ꯫ ꯅꯤꯡꯊꯤꯕꯤꯒꯤ ꯃꯃꯥꯡꯗ ꯏꯀꯥꯏꯕꯁꯨ ꯐꯥꯎꯔꯛꯂꯤ꯫ ꯃꯕꯨꯛ ꯃꯅꯨꯡꯗ ꯈꯜꯂꯤ, "ꯀꯔꯤꯅꯣ ꯑꯩꯅ ꯉꯁꯤ ꯇꯧꯔꯤꯁꯤꯕꯣ? ꯑꯉꯥꯡꯁꯤꯅ ꯀꯩꯅꯣ ꯈꯜꯂꯝꯗꯣꯏꯁꯦ? ꯑꯩꯁꯦ ꯄꯨꯔꯥ ꯕꯦꯔꯥꯒꯤꯅꯦ ꯃꯤ ꯍꯥꯏꯗꯨꯗ ꯇꯥꯔꯦ꯫" "ꯆꯠꯂꯁꯤꯔꯥ?" ꯌꯥꯏꯐꯕꯅ ꯇꯞꯅ ꯍꯪꯂꯛꯄꯅꯤ꯫ ꯅꯤꯡꯊꯤꯕꯤꯗꯨ ꯋꯥ ꯉꯥꯡꯗꯦ, ꯃꯉꯛꯇꯨ ꯅꯣꯝꯃꯛꯏ, ꯍꯣꯏ ꯍꯥꯏꯕꯒꯤ ꯃꯇꯧꯒꯨꯝ꯫ ꯌꯥꯏꯐꯕꯅ ꯒꯥꯔꯤꯗꯨ ꯁ꯭ꯇꯥꯔꯠ ꯇꯧꯔꯒ ꯒꯥꯔꯤꯗꯨ ꯊꯧꯕ ꯍꯧꯔꯛꯏ꯫ ꯃꯇꯦꯛ ꯈꯔꯗꯤ ꯃꯈꯣꯏ ꯑꯅꯤ ꯇꯨꯃꯤꯟ ꯇꯨꯃꯤꯟ ꯂꯩꯅꯩ꯫ ꯉꯥꯏꯍꯥꯛ ꯇꯨꯃꯤꯟꯅ ꯂꯩꯔꯕꯒꯤ ꯃꯇꯨꯡ ꯌꯥꯏꯐꯕꯅ ꯇꯞꯂꯞꯅ ꯑꯃꯨꯛ ꯍꯥꯏꯔꯛꯏ, "ꯑꯩꯈꯣꯏ ꯃꯥꯅ ꯑꯩꯒꯤ ꯃꯔꯝꯗ ꯅꯪꯉꯣꯟꯗ ꯀꯩ ꯍꯥꯏꯅꯣ?" ꯅꯤꯡꯊꯤꯕꯤꯗꯨ ꯃꯃꯥꯏꯗꯨ ꯅꯥꯀꯟ ꯑꯃꯗ ꯂꯩꯊꯣꯛꯑꯒ ꯋꯥꯈꯜ ꯑꯃꯗ ꯃꯪꯂꯒ ꯂꯩꯔꯤꯉꯩ ꯌꯥꯏꯐꯕꯅ ꯍꯥꯏꯕ ꯋꯥꯗꯨ ꯇꯥꯔꯝꯗꯦ꯫ ꯅꯤꯡꯊꯤꯕꯤꯅ ꯄꯥꯎꯈꯨꯝ ꯄꯤꯔꯛꯇꯕ ꯑꯗꯨꯗꯗꯤ ꯌꯥꯏꯐꯕꯁꯨ ꯃꯊꯟꯇ ꯏꯀꯥꯏꯖꯔꯝꯃꯤ꯫ ꯃꯥꯒꯤ ꯀꯥ ꯍꯦꯟꯕ ꯃꯥꯟꯕ ꯃꯑꯣꯡ ꯑꯗꯨꯅ ꯅꯤꯡꯊꯤꯕꯤꯅ ꯃꯥꯕꯨ ꯋꯥꯔꯧꯈ꯭ꯔꯕꯣꯏ ꯈꯟꯖꯔꯝꯃꯤ꯫ ꯃꯈꯥ ꯇꯥꯅ ꯌꯥꯏꯐꯕ ꯋꯥ ꯉꯥꯡꯂꯛꯈꯤꯗ꯭ꯔꯦ꯫ ꯇꯨꯃꯤꯟꯅ ꯃꯥꯒꯤ ꯒꯥꯔꯤ ꯊꯧꯐꯝ ꯊꯣꯛꯄꯗꯨ ꯑꯗꯨꯝ ꯊꯧꯔꯒ ꯂꯥꯛꯏ꯫ ꯑꯁꯨꯝꯅ ꯑꯁꯨꯝ ꯂꯥꯛꯄꯅ ꯕꯖꯥꯔ ꯌꯧꯁꯤꯜꯂꯛꯏ꯫ ꯒꯥꯔꯤꯗꯨ ꯃꯐꯝ ꯆꯥꯕ ꯌꯦꯡꯂꯒ ꯈꯥꯝꯂꯝꯂꯒ ꯃꯈꯣꯏ ꯑꯅꯤꯃꯛ ꯅꯤꯡꯊꯤꯕꯤꯒꯤ ꯃꯐꯤ ꯃꯔꯣꯜ ꯈꯔ ꯂꯩꯅꯕ ꯍꯥꯏꯗꯨꯅ ꯅꯨꯄꯤꯒꯤ ꯗ꯭ꯔꯦꯁ ꯉꯥꯛꯇ ꯌꯣꯟꯕ ꯁꯣꯄꯤꯡ ꯃꯣꯜ ꯑꯃꯗ ꯆꯪꯃꯤꯟꯅꯔꯛꯏ꯫ ꯁꯣꯄꯤꯡ ꯃꯣꯜꯗꯨꯒꯤ ꯃꯅꯨꯡꯗ ꯆꯪꯉꯒ ꯅꯤꯡꯊꯤꯕꯤꯅ ꯑꯄꯥꯝꯕ ꯐꯨꯔꯤꯠ ꯈꯔ ꯂꯩꯕ ꯂꯣꯏꯔꯒ ꯃꯈꯣꯏ ꯑꯅꯤ ꯑꯃꯨꯛ ꯃꯄꯥꯟꯗ ꯊꯣꯛꯂꯛꯏ꯫ ꯌꯥꯏꯐꯕꯅ, "ꯅꯣꯏ ꯅꯨꯄꯤꯒ ꯄꯣꯠ ꯂꯩꯕ ꯆꯠꯃꯤꯟꯅꯕꯁꯦ ꯇꯜꯂꯦ ꯍꯥꯏꯁꯦ ꯁꯤꯗꯅꯦ꯫" "ꯀꯩꯗꯧꯔꯒꯦ ꯀꯀꯥ?" "ꯀꯀꯥꯗꯣ ꯉꯁꯤꯗꯩ ꯀꯧꯔꯛꯀꯅꯨ, ꯏ ꯁꯨꯝ ꯀꯥꯔꯛꯇꯣꯔꯦ꯫" ꯅꯤꯡꯊꯤꯕꯤ ꯃꯈꯣꯜ ꯊꯣꯛꯇꯅ ꯃꯆꯤꯟꯗ ꯃꯨꯔꯨꯝ ꯃꯨꯔꯨꯝ ꯁꯣꯜꯂꯤ꯫ "ꯀꯩ ꯅꯨꯄꯥꯅꯣ ꯈꯪꯗꯦꯅꯦ, ꯅꯍꯥꯟꯈꯩꯗꯤ ꯌꯥꯝ ꯐꯔꯝꯕꯅꯦ, ꯍꯧꯖꯤꯛꯀꯥꯟꯁꯦ ꯏꯁꯧ ꯑꯁꯨꯛ ꯌꯥꯝ ꯂꯥꯡꯈꯠꯂꯛꯏꯁꯤꯕꯨ ꯏꯃꯥꯅ ꯍꯥꯏꯗꯣ ꯆꯨꯝꯗꯧꯔ ꯖꯥꯠꯂꯥ?" "ꯀꯩꯅꯣ ꯅꯆꯤꯟꯗ ꯃꯨꯔꯨꯝ ꯃꯨꯔꯨꯝ ꯁꯣꯜꯂꯤꯗꯨꯕꯣ?" "ꯀꯀꯥ, ꯀꯩꯝꯇ ꯅꯠꯇꯦ꯫" "ꯀꯀꯥꯗ ꯀꯧꯔꯛꯀꯅꯣ ꯍꯥꯏꯕ ꯅꯠꯇ꯭ꯔꯣ?" "ꯑꯗꯨꯗꯤ ꯀꯩ ꯀꯧꯗꯣꯏꯕ?" "ꯗꯌꯥꯏ ꯀꯧ꯫" "ꯍꯅꯨꯕ ꯅꯪꯉꯣꯟꯗ ꯑꯩꯅ ꯗꯌꯥꯏ ꯀꯧꯗꯣꯏꯕ? ꯀꯩ ꯍꯥꯏꯕ ꯍꯧꯖꯤꯛꯀꯤꯗꯣ?" "ꯀꯩꯝꯇ ꯍꯥꯏꯗꯦ, ꯀꯧꯒꯦ ꯍꯥꯏꯕꯅꯦ꯫" "ꯁꯣꯄꯤꯡ ꯃꯣꯜ ꯃꯅꯨꯡꯗꯨꯗ ꯑꯩ ꯀꯌꯥꯝ ꯏꯀꯥꯏ ꯈꯪꯕ꯭ꯔꯣ? ꯃꯤ ꯃꯌꯥꯝꯗꯨꯅ ꯑꯩꯉꯣꯟꯗ ꯂꯣꯏꯅ ꯌꯦꯡꯅꯔꯛꯄꯅꯤ꯫ ꯐꯨꯔꯤꯠ ꯑꯃ ꯑꯅꯤꯈꯛ ꯂꯩꯕꯕꯨ ꯑꯗꯨ ꯀꯩꯕꯨ ꯍꯧꯅꯕ꯭ꯔꯣ? ꯂꯩꯗꯧꯗꯣ ꯁꯠ ꯁꯠ ꯂꯩꯕ ꯌꯥꯕꯗꯣ ꯑꯃꯃꯨꯛ ꯈꯟ, ꯑꯃꯃꯨꯛ ꯈꯟ ꯇꯧ ꯂꯩꯅꯦ꯫ ꯅꯪ ꯅꯇꯨꯡ ꯏꯟꯅꯕꯗꯅꯦ, ꯑꯎꯕ ꯃꯤꯅ ꯃꯃꯥꯅ ꯃꯆꯥ ꯆꯥꯎꯄꯣꯛ ꯑꯃ ꯄꯨꯔꯒ ꯂꯥꯛꯑꯦꯅ ꯍꯥꯏꯅꯔꯝꯕꯁꯨ ꯌꯥꯎꯔꯝꯃꯅꯤꯌꯦ꯫" ꯌꯥꯏꯐꯕꯒꯤ ꯋꯥꯍꯩꯗꯨ ꯇꯥꯔꯒ ꯅꯤꯡꯊꯤꯕꯤꯗꯨ ꯈꯪꯅꯣꯛ ꯅꯣꯛꯊꯣꯛꯂꯛꯏ꯫ "ꯑꯩ ꯁꯤꯔꯦꯗ, ꯄꯨꯛꯀ ꯂꯣꯏ ꯅꯥꯔꯦ ꯍꯥꯏꯕ꯫ ꯃꯃꯥꯅ ꯃꯆꯥ ꯆꯥꯎꯄꯣꯛ ꯑꯃ ꯄꯨꯔꯒ ꯂꯥꯛꯑꯦ ꯍꯥꯏꯅꯔꯝꯃꯅꯤ ꯍꯥꯏꯁꯤꯅꯦ꯫" "ꯅꯌꯥꯗꯣ ꯌꯥꯝ ꯍꯤꯡꯒꯠꯅꯤꯡꯕ꯭ꯔꯣ?" "ꯅꯣꯛꯄꯁꯨ ꯌꯥꯗ꯭ꯔꯕ? ꯄꯦꯜꯂꯕꯅꯤ꯫ ꯀꯩꯅꯨꯡꯒꯤ ꯂꯥꯛꯃꯤꯟꯅꯕꯅꯣꯗꯣ ꯍꯦꯛ ꯊꯣꯛꯏ꯫" "ꯋꯥꯗꯣ ꯉꯥꯡꯉꯗꯤ ꯃꯤ ꯇꯥꯅꯕ ꯉꯥꯡꯉꯨ꯫ ꯌꯥꯔꯛꯇ ꯉꯥꯡꯉꯒ ꯉꯥꯡꯗꯧ ꯁꯔꯨꯛꯄꯨꯗꯤ꯫" "ꯅꯨꯄꯥꯅ ꯏꯁꯧ ꯌꯥꯝ ꯂꯥꯡꯕꯁꯦ ꯑꯩꯗꯤ ꯍꯩꯅꯗꯦ꯫ ꯐꯨꯔꯤꯠ ꯂꯩꯕꯗꯣ ꯌꯥꯝ ꯀꯨꯏꯕꯁꯨ ꯅꯠꯇꯦ꯫ ꯑꯄꯥꯝꯕ ꯌꯥꯎꯗꯕꯒꯤ ꯁꯨꯝ ꯈꯟꯕꯩ ꯋꯥꯅꯤ꯫ ꯄꯩꯁꯥ ꯇꯤꯡꯅ ꯂꯩꯔꯒ ꯑꯄꯥꯝꯕꯗꯨ ꯂꯩꯗ꯭ꯔꯗꯤ ꯀꯩ ꯀꯥꯟꯅꯗꯣꯔꯤꯒꯦ? ꯑꯩꯈꯣꯏꯗꯤ ꯁꯛ ꯊꯤꯕꯅꯤꯅ ꯑꯩꯒ ꯆꯠꯃꯤꯟꯅꯕꯗꯣ ꯏꯀꯥꯏꯔꯝꯅꯤ꯫ ꯉꯁꯤꯗꯩ ꯑꯃꯨꯛ ꯍꯟꯅꯅꯦ ꯊꯕꯛ ꯆꯠꯃꯤꯟꯅꯔꯣꯏꯁꯤ꯫" "ꯑꯗꯨꯒꯤ ꯅꯠꯇꯦ, ꯅꯪꯗꯣ ꯚꯥꯞ ꯑꯃꯗ ꯆꯠꯈ꯭ꯔꯤꯃꯤ꯫" "ꯈꯪꯉꯦ ꯌꯥꯔꯦ, ꯑꯩ ꯑꯉꯥꯡ ꯃꯆꯥ ꯅꯠꯇꯤꯌꯦ, ꯚꯥꯞ ꯂꯣꯏꯅ ꯇꯥꯏ꯫ ꯅꯣꯏ ꯁꯥꯏꯒ ꯆꯠꯃꯤꯟꯅꯔꯗꯤ ꯏꯀꯥꯏꯔꯣꯏꯗꯕ?" ꯅꯤꯡꯊꯤꯕꯤꯒꯤ ꯋꯥꯍꯩꯗꯨ ꯇꯥꯔꯒ ꯌꯥꯏꯐꯕꯗꯨ ꯆꯠꯂꯝꯕꯗꯒꯤ ꯆꯞ ꯂꯦꯞꯄꯒ ꯅꯤꯡꯊꯤꯕꯤꯗ ꯃꯨꯟꯅ ꯌꯦꯡꯂꯛꯏ꯫ ꯅꯤꯡꯊꯤꯕꯤꯗꯤ ꯀꯩꯝꯇ ꯊꯋꯥ ꯁꯥꯗꯕ ꯃꯈꯩ ꯄ꯭ꯔꯞ ꯄ꯭ꯔꯞ ꯍꯦꯟꯒꯠꯇꯨꯅ ꯒꯥꯔꯤ ꯈꯥꯝꯂꯝꯕ ꯃꯐꯝꯗꯨ ꯌꯧꯅꯕ ꯆꯠꯈ꯭ꯔꯦ꯫ ꯌꯥꯏꯐꯕꯅ, "ꯃꯥꯅꯒ ꯑꯣꯏꯅ ꯁꯥꯎꯖꯜꯂꯛꯇꯅꯒ꯫ ꯃꯁꯤ ꯉꯥꯡꯁꯦ ꯐꯥꯒꯤ ꯐꯥꯒꯤꯗꯩ ꯆꯩ ꯁꯨꯝ ꯅꯤꯔꯛꯏ꯫ ꯍꯣꯔꯦꯟ ꯌꯨꯝ ꯌꯧꯔꯒ ꯐꯨꯗꯕ ꯌꯥꯔꯣꯏꯗꯧꯔꯤ꯫" ꯌꯥꯏꯐꯕꯁꯨ ꯂꯦꯞꯄꯝꯕꯗꯩ ꯆꯦꯟꯆꯠ ꯇꯧꯗꯨꯅ ꯅꯤꯡꯊꯤꯕꯤꯒꯤ ꯃꯇꯨꯡ ꯏꯟꯅꯔꯛꯏ꯫ ꯉꯥꯏꯍꯥꯛꯀꯤ ꯃꯇꯨꯡ ꯒꯥꯔꯤ ꯈꯥꯝꯐꯝꯗꯨ ꯌꯧꯔꯦ ꯃꯈꯣꯏ ꯑꯅꯤꯃꯛ꯫ ꯅꯤꯡꯊꯤꯕꯤꯅ ꯒꯥꯔꯤꯗ ꯍꯦꯛ ꯀꯥꯈꯠꯀꯦ ꯇꯧꯕꯒ ꯍꯥꯏꯔꯛꯏ, "ꯑꯩꯗꯤ ꯑꯀꯥꯎꯕ ꯑꯃ ꯂꯩꯔꯦ꯫" "ꯀꯔꯤꯃꯨꯛ ꯀꯥꯎꯔꯦ?" "ꯏꯃꯥꯅ ꯌꯦꯟꯁꯥꯡ ꯌꯣꯟꯐꯝꯗꯩ ꯁꯣꯏꯕꯨꯝ ꯈꯔ ꯂꯩꯔꯛꯑꯣ ꯍꯥꯏꯔꯛꯄꯅꯦ꯫ ꯀꯀꯥ ꯉꯥꯏꯍꯥꯛ ꯂꯩꯕꯤꯔꯝꯃꯣ, ꯑꯩ ꯁꯣꯏꯕꯨꯝꯗꯣ ꯐꯠ ꯂꯩꯔꯒ ꯂꯥꯛꯑꯒꯦ꯫" ꯃꯈꯨꯠꯇ ꯄꯥꯏꯔꯤꯕ ꯈꯥꯎꯗꯨ ꯒꯥꯔꯤ ꯃꯅꯨꯡꯗ ꯐꯠ ꯍꯥꯞꯆꯤꯜꯂꯝꯂꯒ ꯃꯃꯥꯏꯗꯨ ꯂꯩꯊꯣꯛꯇꯨꯅ ꯆꯠꯀꯦ ꯇꯧꯕꯗ ꯌꯥꯏꯐꯕꯅ ꯈꯨꯝꯂꯛꯏ꯫ "ꯉꯥꯏꯈꯣ, ꯅꯊꯟ ꯆꯠꯈꯤꯅꯨ, ꯑꯩꯒ ꯆꯠꯁꯦ꯫" "ꯌꯥꯔꯅꯤꯌꯦ, ꯌꯥꯝ ꯂꯥꯞꯄꯁꯨ ꯅꯠꯇꯦ, ꯐꯠ ꯂꯩꯔꯒ ꯂꯥꯛꯑꯒꯦꯕ꯫" "ꯑꯩꯒ ꯆꯠꯁꯦ ꯍꯥꯏꯗꯤ ꯆꯠꯁꯦ, ꯋꯥ ꯃꯈꯥ ꯇꯥꯒꯅꯨ꯫" "ꯏꯀꯥꯏꯖꯗ꯭ꯔꯣ ꯑꯩꯒ ꯆꯠꯃꯤꯟꯅꯕ?" ꯅꯤꯡꯊꯤꯕꯤꯒꯤ ꯋꯥꯍꯩꯗꯨ ꯇꯥꯔꯒ ꯌꯥꯏꯐꯕꯗꯨ ꯃꯈꯣꯏꯗꯧ ꯊꯤꯠꯄ ꯍꯥꯏꯗꯨ ꯑꯣꯏꯔꯦ꯫ ꯐꯅ ꯁꯥꯎꯅꯤꯡꯉꯁꯨ ꯑꯁꯥꯎꯕꯗꯨ ꯐꯥꯊꯔꯒ ꯁꯣꯔ ꯃꯄꯤ ꯑꯃ ꯁꯥꯡꯅ ꯍꯣꯟꯗꯣꯛꯂꯦ ꯍꯥꯏꯔꯒ ꯈꯨꯝꯂꯛꯏ꯫ "ꯏꯀꯥꯏꯗ꯭ꯔꯦ ꯍꯧꯖꯤꯛꯇꯤ꯫ ꯉꯥꯡ ꯂꯩꯗꯧ ꯁꯔꯨꯛ ꯆꯠꯂꯁꯤ ꯂꯥꯎ, ꯊꯦꯡꯈ꯭ꯔꯅꯤ꯫ ꯉꯁꯥꯏꯅ ꯂꯩꯗꯧꯕ ꯄꯣꯠ ꯆꯩꯗꯣ ꯅꯤꯡꯁꯤꯡꯉꯗꯤ ꯑꯅꯤꯔꯛ ꯊꯣꯛꯅꯔꯣꯏꯗꯧꯅꯤ꯫" ꯌꯥꯏꯐꯕ ꯉꯥꯡꯂ ꯉꯥꯡꯂꯒ ꯃꯥꯡ ꯊꯥꯔꯒ ꯆꯠꯈ꯭ꯔꯦ꯫ ꯅꯤꯡꯊꯤꯕꯤꯁꯨ ꯃꯣꯜꯂꯤ ꯃꯣꯜꯂꯤ ꯌꯥꯏꯐꯕꯒꯤ ꯃꯇꯨꯡ ꯏꯟꯅꯔꯛꯏ꯫ ꯌꯦꯟꯁꯥꯡ ꯅꯥꯄꯤ, ꯃꯅꯥ ꯃꯁꯤꯡ ꯌꯣꯟꯐꯝꯗꯨ ꯌꯧꯔꯦ꯫ ꯁꯣꯏꯕꯨꯝ ꯌꯣꯟꯕꯤ ꯅꯨꯄꯤ ꯃꯧ ꯅꯍꯥ ꯑꯃꯒꯤ ꯃꯅꯥꯛꯇ ꯃꯈꯣꯏ ꯑꯅꯤꯃꯛ ꯆꯪꯃꯤꯟꯅꯔꯛꯏ꯫ ꯅꯤꯡꯊꯤꯕꯤꯅ, "ꯏꯆꯦ, ꯁꯤꯒꯤ ꯁꯣꯏꯕꯨꯝ ꯃꯌꯨꯝꯁꯤ ꯀꯌꯥꯅꯣ?" "ꯀꯦꯖꯤ ꯃꯈꯥꯏ ꯑꯃꯅꯦ, ꯂꯨꯄꯥ 100ꯗꯣ ꯍꯦꯛ ꯇꯧꯔꯝꯃꯣ꯫ ꯃꯔꯣꯏ ꯐꯗꯤꯒꯣꯝꯁꯤꯒ ꯇꯤꯜꯍꯧ ꯃꯄꯨꯟꯁꯤꯃꯒ ꯍꯥꯞꯄꯤꯔꯛꯑꯣ꯫ ꯏꯆꯦ, ꯑꯩꯈꯣꯏꯒꯤꯁꯦ ꯄꯨꯂꯞꯅ ꯀꯌꯥ ꯇꯥꯔꯒꯦ?" "120ꯗꯣ ꯄꯤꯔꯝꯃꯣ꯫ ꯁꯦ, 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 ꯎꯃꯣꯔꯣꯛ ꯑꯇꯦꯛꯄ ꯑꯅꯤ ꯑꯍꯨꯝꯁꯤꯒꯅꯦ ꯍꯥꯞꯄꯤꯔꯒꯦꯁꯦ꯫" ꯌꯥꯏꯐꯕꯅ ꯋꯥꯂꯦꯠꯇꯨ ꯂꯧꯊꯣꯛꯑꯒ 200 ꯆꯠꯄꯤ ꯑꯃ ꯄꯨꯊꯣꯛꯇꯨꯅ ꯃꯧ ꯅꯍꯥ ꯑꯗꯨꯗ ꯄꯤ꯫ "ꯏꯇꯩꯃ, ꯁꯤꯗꯒꯤ ꯂꯧꯕꯤꯍꯧꯔꯣ꯫" ꯃꯧ ꯅꯍꯥ ꯑꯗꯨꯅ ꯄꯩꯁꯥꯗꯨ ꯂꯧꯒꯦꯅ ꯌꯦꯡꯈꯠꯂꯛꯄꯗ ꯌꯥꯏꯐꯕ ꯑꯣꯏꯔ ꯂꯩꯔꯝꯕ ꯑꯗꯨꯗ ꯏꯉꯛ ꯉꯛꯅ, "ꯏꯕꯨꯡꯉꯣꯁꯤꯕꯨ ꯗꯣꯛꯇꯔ ꯌꯥꯏꯐꯕ ꯅꯠꯇ꯭ꯔꯣꯅꯦ?" "ꯑꯦ, ꯏꯇꯩꯃ, ꯃꯥꯅꯦ, ꯑꯩ ꯌꯥꯏꯐꯕꯅꯦ꯫" "ꯀꯗꯣꯝꯗꯩꯅꯣ ꯌꯥꯝ ꯊꯥꯖꯗꯅ?" "ꯕꯖꯥꯔꯗ ꯁꯨꯝ ꯀꯣꯏꯔꯛꯄꯅꯦ꯫ ꯑꯩꯗꯤ ꯏꯇꯩꯃꯅꯦ ꯈꯪꯉꯨꯗ꯭ꯔꯦ꯫ ꯅꯨꯡꯉꯥꯏꯔꯤꯀꯣ ꯏꯇꯩꯃ?" "ꯅꯨꯡꯉꯥꯏꯔꯤ ꯍꯥꯏꯇꯥꯏ꯫ ꯏꯇꯩꯃꯗꯤ ꯑꯣꯟꯊꯣꯛꯅꯕꯨ ꯏꯀꯥꯏꯔꯦꯗ꯫ ꯐꯤꯕꯝ ꯑꯃꯗ ꯍꯦꯛ ꯊꯦꯡꯅꯔꯦ ꯇꯧꯔꯤꯁꯦ꯫" "ꯏꯇꯩꯃ, ꯀꯩꯒꯤ ꯏꯀꯥꯏꯕꯅꯣ? ꯍꯤꯡꯕ ꯉꯝꯅꯕ, ꯉꯝꯅ ꯉꯝꯅꯕ ꯍꯣꯠꯅꯕꯕꯨ ꯏꯌꯥꯝꯕꯗꯨꯗꯤ ꯀꯩꯁꯨ ꯇꯧꯗ꯭ꯔꯦꯀꯣ?" "ꯃꯤꯔꯣꯜꯕꯨꯗꯤ ꯇꯥꯅ ꯋꯥꯔꯤ ꯁꯥꯟꯅꯕ ꯌꯥꯔꯦ ꯍꯥꯏꯕꯨ, ꯊꯕꯛ ꯀꯩꯀꯥ ꯁꯨꯕ ꯈꯣꯠꯄꯒ ꯉꯝꯕ ꯅꯠꯇ꯭ꯔꯤꯗ꯫ ꯃꯇꯝ ꯈꯔꯗꯤ ꯌꯨꯝꯗ ꯄꯣꯊꯥꯗꯨꯅ ꯂꯩꯍꯜꯂꯒꯦ ꯈꯟꯗꯨꯅ ꯍꯤꯡꯅꯕꯒꯤ ꯂꯥꯟꯐꯝꯁꯤꯗ ꯏꯇꯩꯃꯅ ꯏꯀꯥꯏ ꯏꯀꯦ ꯄꯨꯝꯕ ꯊꯥꯗꯣꯛꯑꯒ ꯃꯅꯥ ꯃꯁꯤꯡ ꯈꯔ ꯌꯣꯜꯂꯒ ꯍꯤꯡꯅꯕ ꯇꯧꯔꯤꯕꯁꯤꯅꯤ꯫ ꯑꯩꯁꯨ ꯅꯣꯡꯃꯇ ꯀꯣꯏꯊꯣꯔꯛꯀꯦ ꯇꯧꯕꯁꯦ ꯍꯦꯛꯇ ꯐꯔꯛ ꯇꯥꯕ꯫ ꯅꯣꯡꯃ ꯁꯟꯗꯦ ꯅꯨꯃꯤꯠ ꯑꯃꯗ ꯁꯣꯏꯗꯅ ꯂꯥꯛꯆꯒꯦ꯫ ꯏꯇꯩꯃ, ꯄꯩꯁꯥꯗꯨ ꯁꯤꯗ ꯂꯩꯔꯦ, ꯂꯧꯕꯤꯍꯧꯔꯣ꯫" ꯉꯁꯤꯒꯤꯗꯤ ꯏꯇꯩꯃ ꯅꯪꯒꯤ ꯄꯩꯁꯥꯗꯣ ꯂꯧꯍꯧꯔꯔꯣꯏꯒꯦ꯫ ꯀꯩꯒꯤꯅꯣ ꯏꯇꯩꯃ, ꯑꯗꯨꯃꯥꯏꯅ ꯇꯧꯕꯤꯅꯨ, ꯅꯅꯥꯎ ꯅꯨꯡꯉꯥꯏꯖꯗꯦ꯫ ꯅꯌꯥꯝꯕꯅ ꯃꯤꯔꯣꯜ ꯇꯥꯗꯅ ꯂꯩꯔꯤꯉꯩ ꯃꯇꯝꯗ ꯏꯕꯨꯡꯉꯣꯅ ꯄꯥꯡꯕꯤꯈꯤꯕ ꯃꯇꯦꯡ ꯃꯌꯥꯝꯗꯣ ꯏꯇꯩꯃ ꯉꯁꯤꯁꯨ ꯀꯥꯎꯗ꯭ꯔꯤꯅꯦ꯫ ꯏꯇꯩꯃ ꯉꯁꯤꯗꯤ ꯄꯩꯁꯥꯁꯦ ꯂꯧꯍꯧꯔꯔꯣꯏ꯫ ꯏꯇꯩꯃ, ꯑꯩꯅ ꯃꯇꯦꯡ ꯄꯥꯡꯈꯤꯕꯗꯨꯗꯤ ꯃꯤꯑꯣꯏꯕ ꯑꯃ ꯑꯣꯏꯅ ꯑꯉꯝꯕ ꯈꯔ ꯑꯗꯨꯛ ꯄꯥꯡꯕꯅꯤ, ꯄꯥꯡꯐꯝꯁꯨ ꯊꯣꯛꯄꯅꯤ꯫ ꯃꯗꯨꯗꯤ ꯗꯣꯛꯇꯔ ꯑꯃ ꯑꯣꯏꯕꯒꯤ ꯏꯊꯧꯅꯤ꯫ ꯏꯇꯩꯃꯅ ꯅꯅꯥꯎꯕꯨ ꯅꯨꯡꯁꯤꯕꯤꯔꯕꯗꯤ ꯄꯩꯁꯥꯁꯦ ꯂꯧꯁꯤꯟꯕꯤꯌꯨ, ꯅꯠꯇ꯭ꯔꯗꯤ ꯅꯅꯥꯎ ꯋꯥꯔꯧꯗꯣꯏꯅꯤ꯫ ꯐꯔꯦ, ꯐꯔꯦ, ꯅꯪꯅ ꯃꯌꯥꯗ꯭ꯔꯕꯅꯤꯅ ꯂꯧꯍꯧꯔꯒꯦꯀꯣ꯫ ꯑꯗꯣ ꯏꯕꯦꯝꯃꯁꯦ ꯃꯁꯛ ꯐꯖꯩ꯫ ꯅꯪꯗꯤ ꯅꯨꯄꯤ ꯈꯟꯕꯕꯨ ꯑꯣꯟꯊꯣꯛꯅ ꯍꯩꯈ꯭ꯔꯦꯅꯦ꯫ ꯏꯇꯩꯃꯗꯤ ꯃꯪꯒ ꯆꯞ ꯃꯥꯟꯅꯈ꯭ꯔꯦ꯫ ꯅꯪꯅ ꯁꯨꯃꯥꯏꯅ ꯂꯥꯛꯃꯤꯟꯅꯅꯤ ꯀꯥꯏꯁꯦ ꯁꯨꯡꯊꯥ ꯍꯦꯛ ꯊꯥꯖꯗꯦ꯫ ꯃꯧ ꯅꯍꯥꯗꯨꯒꯤ ꯋꯥꯍꯩ ꯑꯗꯨꯗ ꯅꯤꯡꯊꯤꯕꯤ ꯑꯃꯗꯤ ꯌꯥꯏꯐꯕꯗꯨ ꯇꯤꯉꯛ ꯇꯤꯉꯛ ꯌꯦꯡꯅꯩ꯫ ꯅꯤꯡꯊꯤꯕꯤꯅ, "ꯆꯠꯂꯁꯤꯔꯥ?" "ꯏꯇꯩꯃ, ꯅꯅꯥꯎ ꯑꯃꯨꯛ ꯆꯠꯂꯨꯈꯤꯒꯦ꯫" "ꯉꯥꯏꯈꯣꯅꯦ, ꯄꯩꯁꯥ ꯍꯟꯗꯧ ꯋꯥꯠꯂꯤꯅꯦ꯫" "ꯏꯇꯩꯃ, ꯌꯥꯔꯅꯤ, ꯑꯗꯨꯝ ꯄꯥꯏꯁꯤꯟꯕꯤꯍꯧꯔꯣ꯫" ꯁꯤ ꯍꯥꯏꯔꯝꯃꯒ ꯌꯥꯏꯐꯕ ꯑꯃꯗꯤ ꯅꯤꯡꯊꯤꯕꯤꯗꯨ ꯃꯐꯝ ꯑꯗꯨꯗꯒꯤ ꯊꯣꯛꯂꯛꯏ꯫ "ꯂꯤꯟꯊꯣꯏ, ꯅꯪ ꯒꯥꯔꯤ ꯃꯅꯥꯛꯇ ꯂꯩꯔꯝꯃꯨ꯫ ꯑꯩ ꯑꯁꯤꯗꯩ ꯄꯣꯠ ꯑꯃꯅꯦ ꯄ꯭ꯔꯞ ꯄ꯭ꯔꯞ ꯂꯩꯔꯒ ꯂꯥꯛꯀꯦ, ꯀꯨꯏꯔꯛꯑꯣꯏꯕ꯫" "ꯀꯨꯏꯗꯤ ꯀꯨꯏꯔꯛꯑꯅꯨꯀꯣ꯫" ꯌꯥꯏꯐꯕꯗꯨ ꯃꯅꯥꯛꯇ ꯂꯩꯕ ꯗꯨꯀꯥꯟ ꯑꯃꯗ ꯆꯪꯈ꯭ꯔꯦ꯫ ꯅꯤꯡꯊꯤꯕꯤꯁꯨ ꯒꯥꯔꯤ ꯈꯥꯝꯂꯝꯕ ꯃꯐꯝ ꯑꯗꯨ ꯇꯝꯅ ꯂꯥꯛꯄꯗ ꯈꯪꯍꯧꯗꯅ ꯅꯤꯡꯊꯤꯕꯤꯗ ꯅꯨꯄꯥ ꯑꯃꯅ ꯊꯦꯡꯖꯤꯜꯂꯛꯏ꯫ "ꯑꯣꯏꯃꯥ! ꯑꯣꯏ, ꯅꯃꯤꯠꯇꯨ ꯎꯗ꯭ꯔꯣ ꯍꯥ? ꯀꯩ ꯌꯦꯡꯉꯒ ꯆꯠꯀꯦ?" ꯅꯤꯡꯊꯤꯕꯤꯗ ꯊꯦꯡꯖꯤꯜꯂꯝꯕ ꯅꯨꯄꯥꯗꯨ ꯀꯩꯝꯇ ꯍꯥꯏꯔꯝꯗꯅ ꯆꯠꯀꯦ ꯇꯧꯔꯝꯕꯗꯩ ꯅꯤꯡꯊꯤꯕꯤꯒꯤ ꯈꯣꯟꯖꯦꯜꯗꯨ ꯇꯥꯕꯗ ꯃꯃꯥꯏꯗꯨ ꯅꯤꯡꯊꯤꯕꯤꯂꯣꯝꯗ ꯐꯠ ꯂꯩꯁꯤꯜꯂꯛꯇꯨꯅ ꯌꯦꯡꯂꯛꯏ꯫ ꯅꯤꯡꯊꯤꯕꯤꯁꯨ ꯅꯨꯄꯥꯗꯨꯗ ꯑꯣꯟꯁꯤꯜꯂꯛꯇꯨꯅ ꯌꯦꯡꯂꯛꯏ꯫ ꯅꯨꯄꯥ ꯑꯗꯨ ꯅꯤꯡꯊꯤꯕꯤ ꯎꯕꯗ ꯃꯁꯥ ꯄꯨꯝꯕ ꯁ꯭ꯋꯥꯏ ꯂꯥꯎꯈ꯭ꯔꯦ꯫ ꯃꯆꯤꯟꯗꯒꯤ ꯈꯪꯍꯧꯗꯅ ꯍꯥꯏꯔꯛꯏ, "ꯅꯤꯡꯊꯤꯕꯤ꯫" ꯅꯤꯡꯊꯤꯕꯤꯗꯤ ꯅꯨꯄꯥꯗꯨ ꯀꯅꯥꯅꯣ ꯍꯥꯏꯕ ꯈꯪꯕ ꯉꯝꯗ꯭ꯔꯤ꯫ ꯅꯨꯄꯥꯗꯨꯅ ꯃꯃꯤꯠ ꯀꯨꯞꯇꯕ ꯃꯈꯩ ꯌꯦꯡꯗꯨꯅ ꯂꯩꯕꯗꯨ ꯎꯔꯒ ꯁꯥꯎꯅꯤꯡꯕꯣꯏ ꯀꯩꯕꯣꯏ ꯅꯨꯄꯥꯗꯨꯒꯤ ꯃꯅꯥꯛꯇ ꯆꯪꯁꯤꯜꯂꯛꯏ꯫ "ꯀꯩꯒꯤꯅꯣ ꯅꯪꯅ ꯑꯗꯨꯛ ꯃꯨꯟꯅ ꯑꯩꯉꯣꯟꯗ ꯌꯦꯡꯉꯤꯗꯦ? ꯅꯃꯤꯠꯇꯣ ꯅꯣꯡꯊꯛꯇ ꯌꯦꯡꯉꯒ ꯆꯠꯄ꯭ꯔꯣ? ꯅꯪꯒꯤꯁꯦ ꯑꯩ ꯅꯨꯄꯤꯅꯦ ꯀꯥꯏꯅ ꯊꯦꯡꯒꯦ ꯌꯥꯎꯅ ꯊꯦꯡꯖꯤꯜꯂꯛꯏꯔꯥ?" ꯅꯤꯡꯊꯤꯕꯤꯅ ꯉꯥꯡꯂꯤꯕ ꯑꯗꯨꯒꯤ ꯑꯣꯟꯅ ꯇꯩꯅꯕ ꯑꯣꯏꯅ ꯍꯥꯏꯔꯛꯏ꯫ "ꯅꯤꯡꯊꯤꯕꯤ, ꯅꯨꯡꯉꯥꯏꯔꯤꯀꯣ? ꯑꯩ ꯃꯉꯥꯜꯅꯤ꯫ ꯑꯩꯕꯨ ꯃꯁꯛ ꯈꯪꯗ꯭ꯔꯕꯣ? ꯅꯪꯗꯤ ꯅꯁꯛꯀ ꯌꯥꯝ ꯐꯖꯊꯣꯛꯑꯝꯃꯦꯅ꯫ ꯑꯩ ꯅꯪꯒ ꯊꯦꯡꯅꯅꯤꯡꯗꯨꯅ ꯂꯩꯔꯝꯃꯤꯅꯤ꯫ ꯅꯪꯒ ꯎꯅꯔꯒ ꯋꯥꯐꯝ ꯈꯔ ꯁꯦꯡꯗꯣꯛꯅꯕ ꯄꯥꯝꯕ꯫ ꯑꯩ ꯅꯣꯏ ꯂꯩꯀꯥꯏꯗꯁꯨ ꯆꯠꯂꯨꯔꯦ꯫ ꯑꯗꯨꯕꯨ ꯅꯪꯗꯤ꯫" ꯋꯥ ꯍꯥꯏꯕ ꯂꯣꯏꯗ꯭ꯔꯤꯉꯩ ꯇꯟꯖꯥꯗꯨꯗ ꯌꯥꯏꯐꯕꯗꯨ ꯄꯣꯠ ꯂꯩꯕ ꯂꯣꯏꯔꯒ ꯅꯤꯡꯊꯤꯕꯤꯒꯤ ꯃꯅꯥꯛꯇ ꯄ꯭ꯔꯞ ꯄ꯭ꯔꯞ ꯆꯪꯁꯤꯜꯂꯛꯏ꯫ "ꯂꯤꯟꯊꯣꯏ, ꯀꯩꯗꯧꯔꯦ?" "ꯑꯁꯤ ꯅꯨꯄꯥꯁꯤꯅ ꯑꯩꯉꯣꯟꯗ ꯊꯦꯡꯖꯤꯜꯂꯛꯏꯕ꯫ ꯃꯃꯤꯠꯁꯦ ꯀꯗꯥꯏꯗ ꯌꯦꯡꯉꯒ ꯆꯠꯂꯤꯅꯣ ꯈꯪꯗꯦꯕ꯫ ꯉꯁꯥꯏꯗꯩꯅꯦ ꯃꯥꯅ ꯆꯣꯏꯔꯣ ꯂꯣꯜꯂꯛꯏꯁꯦ, ꯑꯩꯕꯨ ꯅꯤꯡꯊꯤꯕꯤ ꯀꯥꯏꯅ꯫" ꯌꯥꯏꯐꯕꯅ ꯅꯨꯄꯥꯗꯨꯗ ꯑꯣꯟꯁꯤꯜꯂꯛꯑꯒ ꯍꯥꯏꯔꯛꯏ, "ꯑꯁꯨꯛ ꯆꯥꯎꯕ ꯂꯝꯕꯤꯁꯦ ꯆꯠꯐꯝ ꯏꯔꯩ ꯂꯩꯇꯕꯒꯨꯝ, ꯅꯪꯒꯤꯁꯦ ꯃꯤ ꯎꯁꯤꯠꯇ꯭ꯔꯤꯔꯣ?" ꯅꯨꯄꯥꯗꯨ ꯀꯩꯝꯇ ꯈꯨꯝꯗꯦ, ꯇꯨꯃꯤꯟꯅ ꯂꯦꯞꯄꯒ ꯑꯗꯨꯝ ꯂꯩ꯫ "ꯑꯣꯏ, ꯅꯪꯉꯣꯟꯗꯅꯦ ꯑꯩꯅ ꯍꯥꯏꯁꯦ, ꯅꯪ ꯃꯐꯝꯁꯤꯗ ꯅꯩꯌꯨꯔꯥ ꯍꯥ? ꯆꯠꯂꯁꯤ ꯂꯥꯛꯑꯣ, ꯑꯁꯤꯒꯨꯝꯕ ꯃꯤꯁꯤꯒ ꯃꯥꯟꯅꯔꯒꯅꯦ ꯂꯦꯝꯗꯦ꯫ ꯂꯝꯕꯤꯗ ꯆꯠꯂꯤꯕ ꯃꯤ ꯃꯌꯥꯝꯁꯦ ꯂꯣꯏꯅ ꯌꯦꯡꯅꯔꯛꯏ꯫" ꯁꯤ ꯍꯥꯏꯔꯒ ꯅꯤꯡꯊꯤꯕꯤꯅ ꯌꯥꯏꯐꯕꯒꯤ ꯃꯈꯨꯠꯇꯨ ꯆꯤꯡꯉꯒ ꯃꯐꯝ ꯑꯗꯨꯗꯩ ꯄꯨꯗꯨꯅ ꯆꯠꯈꯤ꯫ ꯌꯥꯏꯐꯕ ꯑꯃꯗꯤ ꯅꯤꯡꯊꯤꯕꯤꯅ ꯆꯠꯈꯤꯕ ꯃꯥꯏꯀꯩꯗꯨ ꯃꯉꯥꯜꯗꯨ ꯂꯦꯞꯄꯒ ꯌꯦꯡꯉꯒ ꯑꯗꯨꯃꯛ ꯂꯩꯍꯧꯏ꯫ ꯅꯨꯃꯤꯗꯥꯡꯒꯤ ꯃꯇꯝꯅꯤ꯫ ꯁꯅꯥꯊꯣꯏꯅ, "ꯑꯩꯕꯨ ꯀꯩꯗꯧ ꯍꯥꯏꯕꯅꯣ? ꯅꯪꯅ ꯑꯁꯨꯛ ꯌꯥꯝꯅ ꯏꯁꯧ ꯂꯥꯡꯉꯤꯁꯤꯕꯣ?" ꯑꯕꯦꯝꯅ, "ꯇꯥꯃꯣ, ꯏꯁꯧ ꯂꯥꯡꯕꯒꯤ ꯋꯥꯐꯝ ꯅꯠꯇꯦ꯫ ꯏꯃꯥꯒꯤ ꯐꯤꯕꯝꯁꯦ ꯅꯣꯡꯃ ꯅꯣꯡꯃꯒꯤ ꯁꯣꯛꯆꯤꯟꯕ ꯑꯁꯨꯝ ꯑꯁꯨꯝ ꯍꯦꯟꯒꯠꯂꯛꯏ꯫ ꯀꯔꯤ ꯀꯔꯤꯅꯣ ꯇꯧꯕ ꯌꯥꯕ ꯈꯔ ꯇꯧꯁꯦ ꯍꯥꯏꯕꯅꯤ꯫ ꯑꯩꯁꯨ ꯍꯣꯠꯅꯕ ꯌꯥꯕꯗꯤ ꯍꯣꯠꯅꯔꯤꯗꯅ꯫ ꯑꯁꯨꯛ ꯀꯟꯅ ꯂꯥꯌꯦꯡꯗꯨꯅ ꯍꯣꯠꯅꯔꯤꯕꯁꯤꯗꯒꯤ ꯍꯦꯟꯗꯣꯛꯇꯅ ꯀꯔꯤ ꯑꯃꯨꯛ ꯇꯧ ꯍꯥꯏꯕꯅꯣ? ꯏꯃꯥꯒꯤ ꯐꯤꯕꯝꯁꯦ ꯑꯩ ꯌꯦꯡꯕ ꯉꯝꯗ꯭ꯔꯦ꯫ ꯗꯣꯛꯇꯔꯗ ꯐꯅ ꯂꯥꯌꯦꯡꯗꯨꯅꯁꯨ, ꯍꯤꯗꯥꯛ ꯂꯥꯡꯊꯛ ꯆꯥꯗꯨꯅꯁꯨ ꯏꯃꯥꯒꯤ ꯍꯛꯆꯥꯡꯁꯦ ꯀꯟꯈꯠꯄ ꯉꯝꯒꯅꯤ ꯊꯥꯖꯗꯦ꯫ ꯑꯊꯨꯕ ꯃꯇꯝꯗ ꯅꯤꯡꯊꯤꯕꯤꯕꯨ ꯊꯤꯕ ꯐꯪꯗ꯭ꯔꯕꯗꯤ ꯏꯃꯥꯒꯤ ꯐꯤꯕꯝꯁꯦ ꯑꯃꯨꯛꯀ ꯍꯦꯟꯅ ꯁꯣꯛꯆꯤꯟꯈ꯭ꯔꯅꯤ꯫ ꯀꯌꯥꯗꯤ ꯀꯨꯏꯔꯦ ꯏꯃꯥꯅ ꯆꯥꯎ ꯊꯛꯎ ꯌꯥꯗꯅ ꯂꯩꯔꯛꯏꯕꯁꯦ꯫ ꯑꯩꯁꯨ ꯇꯨꯃꯤꯟꯅ ꯂꯩꯊꯣꯛꯄꯗꯤ ꯅꯠꯇꯦꯗꯅ꯫ ꯑꯁꯨꯛ ꯀꯟꯅ ꯐꯪꯅꯕ ꯊꯤꯔꯤꯕꯁꯤꯗꯒꯤ ꯍꯦꯟꯗꯣꯛꯇꯅ ꯀꯔꯤ ꯑꯃꯨꯛ ꯇꯧ ꯍꯥꯏꯕꯅꯣ? ꯄꯥꯎꯆꯦ ISTVꯒꯤ ꯈꯨꯠꯊꯥꯡꯗ ꯈꯪꯍꯟꯁꯦ ꯍꯥꯏꯕꯁꯨ ꯅꯈꯣꯏꯅ ꯃꯌꯥꯗꯦ꯫ ꯄꯥꯎꯆꯦ ISTVꯒꯤ ꯈꯨꯠꯊꯥꯡꯗ ꯃꯤꯌꯥꯝꯗ ꯈꯪꯍꯟꯕꯗꯣ ꯄꯥꯝꯗꯕꯩꯅꯤ꯫ ꯃꯔꯝꯗꯤ ꯀꯔꯤꯒꯨꯝꯕ ꯅꯤꯡꯊꯤꯕꯤꯅ ꯈꯪꯈꯤꯕ ꯊꯣꯛꯂꯕꯗꯤ ꯑꯃꯨꯛꯀ ꯍꯦꯟꯅ ꯑꯩꯈꯣꯏꯅ ꯊꯤꯕ ꯐꯪꯉꯣꯏꯗꯕ ꯃꯐꯝ ꯑꯃꯗ ꯂꯣꯠꯈꯤꯒꯗ꯭ꯔꯥ ꯈꯟꯗꯨꯅ ꯇꯧꯕꯅꯤ꯫ ꯑꯁꯨꯛ ꯀꯨꯏꯕ ꯃꯇꯝꯁꯦ ꯅꯤꯡꯊꯤꯕꯤꯕꯨ ꯊꯤꯔꯤ ꯊꯤꯔꯤ ꯍꯥꯏꯔꯒ ꯍꯧꯖꯤꯛꯐꯥꯎ ꯂꯪꯂꯥ ꯂꯪꯖꯤꯟ ꯑꯃꯠꯇ ꯈꯪꯕ ꯉꯝꯗ꯭ꯔꯤꯁꯤꯕꯨ ꯀꯔꯤꯒꯤꯅꯣ? ꯅꯠꯇꯦ, ꯃꯅꯤꯄꯨꯔꯁꯤꯕꯨ ꯀꯌꯥꯃꯨꯛ ꯌꯥꯝꯅ ꯆꯥꯎꯕ ꯂꯩꯕꯥꯛꯅꯣ? ꯃꯤ ꯑꯃꯕꯨ ꯊꯤꯕ ꯉꯝꯗꯕꯁꯤꯕꯣ? ꯅꯤꯡꯊꯤꯕꯤꯗꯣ ꯍꯤꯡꯂꯤꯕ꯭ꯔꯥ ꯅꯠꯇ꯭ꯔꯒ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯕ꯭ꯔꯥ ꯍꯥꯏꯕ ꯐꯥꯎ ꯉꯁꯤ ꯐꯥꯎꯕ ꯑꯁꯦꯡꯕ ꯑꯃꯠꯇ ꯈꯪꯕ ꯉꯝꯗ꯭ꯔꯤ꯫ ꯃꯍꯥꯛꯅ ꯍꯧꯖꯤꯛ ꯂꯩꯔꯝꯗꯣꯏꯁꯤ ꯀꯗꯥꯏꯗꯅꯣ?" ꯁꯤ ꯍꯥꯏꯔꯒ ꯑꯕꯦꯝꯗꯨ ꯍꯤꯛ ꯍꯤꯛ ꯂꯥꯎꯅ ꯀꯞꯄꯛꯏ꯫ ꯁꯅꯥꯊꯣꯏꯁꯨ ꯃꯥꯒꯤ ꯅꯨꯄꯤꯅ ꯊꯃꯣꯏ ꯁꯣꯛꯅ ꯀꯞꯄꯗꯨ ꯎꯔꯒ ꯅꯨꯡꯉꯥꯏꯖꯗꯦ꯫ ꯁꯣꯔ ꯃꯄꯤ ꯑꯃ ꯁꯥꯡꯅ ꯍꯣꯟꯗꯣꯛꯂꯦ ꯍꯥꯏꯔꯒ ꯋꯥ ꯃꯈꯥ ꯇꯥꯔꯛꯏ꯫ "ꯑꯕꯦꯝ, ꯑꯩꯒꯤ ꯑꯁꯣꯏꯕ ꯈꯔ ꯂꯩꯈ꯭ꯔꯦ꯫ ꯑꯩꯁꯨ ꯏꯆꯟꯅꯨꯄꯤꯕꯨ ꯅꯨꯡꯁꯤꯗꯕꯗꯤ ꯅꯠꯇꯦ꯫ ꯃꯍꯥꯛꯄꯨ ꯐꯍꯟꯅꯤꯡꯗꯨꯅ ꯈꯔ ꯑꯗꯨꯝ ꯉꯥꯡꯁꯛꯎꯕꯅꯤ꯫ ꯃꯍꯥꯛꯅ ꯌꯨꯝ ꯑꯁꯦ ꯊꯥꯗꯣꯛꯇꯨꯅ ꯆꯠꯈꯤꯒꯅꯤ ꯍꯥꯏꯕꯗꯤ ꯑꯩꯁꯨ ꯈꯜꯂꯨꯗꯦ꯫ ꯃꯕꯨꯡ ꯑꯩꯅ ꯃꯥꯕꯨ ꯐꯍꯟꯅꯤꯡꯗꯨꯅ ꯈꯔ ꯉꯥꯡꯁꯛ ꯇꯧꯔꯨꯕꯗ ꯃꯕꯨꯡ ꯑꯩꯕꯨ ꯋꯥꯔꯧꯈ꯭ꯔ ꯃꯥꯜꯂꯦ꯫ ꯍꯧꯖꯤꯛꯇꯤ ꯄꯨꯝꯅꯃꯛ ꯍꯧꯈ꯭ꯔꯦ꯫ ꯍꯧꯈꯤꯕꯁꯤꯡ ꯑꯗꯣ ꯈꯟꯖꯤꯟꯗꯨꯅ ꯀꯔꯤꯕꯨ ꯀꯥꯟꯅꯕ ꯄꯨꯔꯛꯇꯣꯏꯅꯣ? ꯏꯆꯟꯅꯨꯄꯤꯕꯨ ꯃꯕꯨꯡ ꯑꯩꯅ ꯐꯪꯅꯕ ꯁꯣꯏꯗꯅ ꯊꯤꯒꯅꯤ꯫ ꯅꯪꯁꯨ ꯀꯥ ꯍꯦꯟꯅ ꯋꯥꯈꯜ ꯈꯟꯖꯤꯟꯒꯅꯨ꯫ ꯅꯪ ꯑꯩꯅ ꯑꯁꯨꯝꯅ ꯀꯥ ꯍꯦꯟꯅ ꯄꯨꯛꯅꯤꯡ ꯁꯣꯟꯊꯔꯕꯗꯤ ꯑꯁꯣꯟꯕꯤ ꯏꯃꯥꯁꯤꯗꯤ ꯀꯔꯤ ꯑꯣꯏꯅꯤ? ꯐꯔꯦꯁꯦ, ꯅꯪꯒꯤ ꯆꯥꯛꯇꯣ ꯂꯣꯏꯁꯤꯜꯂꯣ꯫ ꯏꯃꯥꯒꯤ ꯆꯥꯛꯇꯣ ꯄꯤꯖꯅꯕ ꯇꯧꯔꯁꯤ꯫ ꯒꯨꯂꯤ ꯆꯥꯕꯩ ꯃꯇꯝ ꯌꯧꯔꯛꯑꯅꯤ꯫" ꯑꯕꯦꯝꯁꯨ ꯋꯥ ꯃꯈꯥ ꯇꯥꯗ꯭ꯔꯤ꯫ ꯃꯅꯦꯝꯕꯨ ꯆꯥꯛ ꯏꯁꯤꯡ ꯄꯤꯖꯅꯕ ꯊꯧꯔꯥꯡ ꯇꯧꯔꯝꯃꯤ꯫ ꯉꯥꯏꯍꯥꯛꯀꯤ ꯃꯇꯨꯡ ꯃꯅꯦꯝꯒꯤ ꯆꯥꯛ ꯏꯁꯤꯡ ꯁꯦꯝꯕ ꯂꯣꯏꯔꯗꯨꯅ ꯃꯇꯩ ꯃꯅꯥꯎ ꯂꯩꯍꯥꯎꯒꯤ ꯀꯥꯗ ꯆꯥꯛꯇꯨ ꯄꯨꯗꯨꯅ ꯆꯪꯂꯛꯏ꯫ ꯁꯅꯥꯊꯣꯏꯅ, "ꯏꯃꯥ, ꯆꯥꯛꯁꯤ ꯆꯥꯊꯣꯛꯅꯕ ꯇꯧꯔꯁꯤ꯫" ꯂꯩꯍꯥꯎ ꯃꯃꯤꯠ ꯎꯏꯁꯤꯟꯗꯨꯅ ꯍꯤꯞꯆꯩ ꯍꯥꯏꯕꯒꯤ ꯋꯥꯅꯤ, ꯇꯨꯝꯕꯗꯤ ꯅꯠꯇꯦ꯫ ꯃꯆꯥꯅꯨꯄꯥꯒꯤ ꯋꯥꯍꯩꯗꯨ ꯇꯥꯕꯗ ꯃꯃꯤꯠ ꯑꯅꯤꯗꯨ ꯄꯥꯡꯊꯣꯛꯂꯛꯇꯨꯅ ꯃꯆꯥꯅꯨꯄꯥꯗ ꯌꯦꯡꯉꯒ ꯌꯥꯝꯅ ꯇꯞꯅ ꯈꯨꯝꯂꯛꯏ꯫ "ꯑꯆꯧꯕ, ꯏꯃꯥ ꯆꯥꯛ ꯆꯥꯅꯤꯡꯕ ꯄꯣꯛꯇꯦꯅꯦ꯫" "ꯏꯃꯥ, ꯆꯥꯅꯤꯡꯗꯦ ꯆꯥꯅꯤꯡꯗꯦꯅ ꯁꯨꯃꯥꯏꯅ ꯁꯨꯝ ꯂꯩꯁꯤꯜꯂꯗꯤ ꯍꯛꯆꯥꯡꯗꯣ ꯑꯃꯨꯛꯀ ꯍꯦꯟꯅ ꯁꯣꯛꯆꯤꯜꯂꯅꯤ꯫" "ꯑꯩꯅ ꯍꯤꯡꯗꯨꯅ ꯂꯩꯔꯒ ꯀꯔꯤꯕꯨ ꯀꯥꯟꯅꯗꯣꯏꯅꯣ? ꯑꯩꯁꯦ ꯃꯃꯥ ꯑꯃ ꯑꯣꯏꯕꯗ ꯃꯇꯤꯛ ꯆꯥꯗꯕꯤ ꯃꯃꯥ ꯍꯥꯏꯕꯗꯨ ꯑꯣꯏꯔꯕꯅꯤ꯫ ꯃꯃꯥ ꯑꯃ ꯑꯣꯏꯔꯒ ꯃꯆꯥꯁꯤꯡꯕꯨ ꯑꯆꯨꯝꯕ ꯂꯝꯕꯤꯗ ꯂꯝꯖꯤꯡꯕ ꯉꯝꯗꯕꯤ ꯃꯃꯥ ꯑꯩꯅ ꯍꯤꯡꯗꯨꯅ ꯂꯩꯕꯒꯤ ꯀꯥꯟꯅꯕ ꯀꯔꯤꯅꯣ?" "ꯏꯃꯥ, ꯀꯔꯤꯒꯤꯅꯣ ꯑꯗꯨꯛ ꯋꯥꯈꯜ ꯁꯣꯟꯊꯕꯤꯔꯤꯕꯗꯨꯕꯣ? ꯏꯃꯥꯒꯨꯝꯕꯤꯗꯤ ꯃꯥꯂꯦꯝ ꯑꯁꯤꯗ ꯇꯥꯡꯕꯤꯅꯤ꯫ ꯉꯁꯤꯐꯥꯎ ꯕꯕꯥ ꯂꯩꯈꯤꯗꯕꯗꯩ ꯏꯃꯥꯅ ꯅꯆꯥ ꯑꯩꯈꯣꯏꯕꯨ ꯀꯗꯥꯏꯗ ꯁꯣꯏꯈꯤꯒꯗꯒꯦ ꯈꯟꯗꯨꯅ ꯌꯥꯝꯅ ꯋꯥꯅ ꯁꯦꯟꯅꯗꯨꯅ ꯂꯥꯛꯂꯤ꯫ ꯏꯃꯥꯒꯤ ꯂꯃꯟꯗꯤ ꯅꯆꯥ ꯑꯩꯈꯣꯏꯅ ꯀꯩꯗꯧꯅꯨꯡꯗ ꯁꯤꯡꯕ ꯉꯝꯃꯔꯣꯏ꯫ ꯏꯃꯥꯒꯤ ꯑꯋꯥꯕꯗꯣ ꯅꯆꯥ ꯑꯩꯁꯨ ꯈꯪꯖꯩ꯫ ꯏꯃꯥꯗ ꯅꯆꯥ ꯑꯩꯅ ꯋꯥꯁꯛꯂꯤ꯫ ꯏꯆꯟ ꯅꯤꯡꯊꯤꯕꯤꯕꯨ ꯐꯪꯅꯕ ꯁꯣꯏꯗꯅ ꯊꯤꯗꯨꯅ ꯏꯃꯥꯒꯤ ꯈꯨꯠꯇ ꯁꯤꯟꯅꯒꯅꯤ꯫" "ꯀꯌꯥꯗꯤ ꯀꯨꯏꯔꯦ ꯅꯈꯣꯏꯅ ꯊꯤꯔꯤ ꯊꯤꯔꯤ ꯍꯥꯏꯔꯒ ꯍꯧꯖꯤꯛ ꯐꯥꯎꯕ ꯂꯪꯂꯥ ꯂꯪꯖꯤꯟ ꯑꯃꯠꯇ ꯈꯪꯕ ꯉꯝꯗ꯭ꯔꯤꯁꯦ꯫ ꯑꯩꯒꯤ ꯏꯆꯥꯗꯣ ꯍꯤꯡꯂꯝꯒꯅꯤ ꯍꯥꯏꯕ ꯊꯥꯖꯗ꯭ꯔꯦ꯫" "ꯏꯃꯥ, ꯑꯗꯨꯝꯅ ꯍꯥꯏꯕꯤꯒꯅꯨ꯫ ꯑꯩꯒꯤ ꯏꯆꯟ ꯅꯤꯡꯊꯤꯕꯤ ꯀꯩꯁꯨ ꯇꯧꯔꯝꯃꯣꯏ꯫ ꯃꯐꯝ ꯑꯃꯗ ꯁꯣꯏꯗꯅ ꯂꯩꯔꯝꯒꯅꯤ꯫ ꯆꯥꯛꯁꯦ ꯆꯥꯊꯣꯛꯅꯕ ꯇꯧꯔꯁꯤ꯫" "ꯑꯩ ꯆꯥꯛ ꯆꯥꯔꯣꯏ꯫ ꯏꯆꯥꯅꯨꯄꯤꯒꯤ ꯃꯁꯛ ꯎꯗ꯭ꯔꯤ ꯐꯥꯎꯗꯤ ꯏꯃꯥꯅꯦ ꯌꯥꯁꯤꯗ ꯆꯥꯛ ꯃꯔꯨ ꯑꯃ ꯐꯥꯎ ꯍꯨꯛꯈ꯭ꯔꯔꯣꯏ꯫" ꯃꯃꯥꯒꯤ ꯋꯥꯍꯩꯗꯨ ꯇꯥꯔꯕ ꯃꯇꯨꯡ, ꯁꯅꯥꯊꯣꯏꯅ ꯊꯋꯥꯏ ꯅꯨꯡꯉꯥꯏꯇꯕ ꯁꯛꯐꯝ ꯑꯃꯒ ꯂꯣꯏꯅꯅ ꯃꯄꯤ ꯏꯔꯥ ꯆꯦꯜꯂꯒ ꯍꯥꯏꯔꯛꯏ, "ꯏꯃꯥ, ꯅꯆꯥ ꯑꯩꯕꯨꯗꯤ ꯀꯩꯝꯇ ꯅꯨꯡꯁꯤꯗ꯭ꯔꯕꯣ?" ꯃꯄꯤ ꯏꯔꯥ ꯆꯦꯜꯂꯒ ꯊꯋꯥꯏ ꯅꯨꯡꯉꯥꯏꯇꯕ ꯑꯃꯒ ꯂꯣꯏꯅꯅ ꯃꯆꯥꯅꯨꯄꯥ ꯁꯅꯥꯊꯣꯏꯅ ꯍꯥꯏꯔꯛꯄ ꯋꯥꯍꯩꯗꯨ ꯇꯥꯔꯒ ꯂꯩꯍꯥꯎꯒꯤ ꯊꯃꯣꯏꯗ ꯀꯔꯤꯒꯨꯝꯕ ꯆꯩꯅꯥ ꯑꯃꯗꯤ ꯐꯥꯎꯔꯛꯏ꯫ ꯂꯩꯍꯥꯎꯁꯨ ꯃꯆꯥꯅꯨꯄꯥꯒꯤ ꯃꯇꯧ ꯑꯗꯨ ꯌꯦꯡꯂꯒ ꯑꯃꯨꯛꯁꯨ ꯅꯨꯡꯉꯥꯏꯖꯗꯦ꯫ ꯍꯤꯞꯂꯝꯕꯗꯒꯤ ꯇꯞꯅ ꯍꯧꯒꯠꯂꯒ ꯐꯝꯃꯤ꯫ ꯋꯥꯗꯤ ꯉꯥꯡꯗ ꯃꯆꯥꯅꯨꯄꯥꯗ ꯃꯨꯟꯅ ꯌꯦꯡꯗꯨꯅ ꯂꯩ꯫ ꯁꯅꯥꯊꯣꯏ ꯀꯞꯂꯤ ꯀꯞꯂꯤ ꯇꯧꯗꯨꯅ ꯋꯥ ꯃꯈꯥ ꯑꯃꯨꯛ ꯇꯥꯔꯛꯏ꯫ "ꯏꯃꯥ, ꯅꯆꯥꯒꯤ ꯋꯥꯍꯪꯒꯤ ꯄꯥꯎꯈꯨꯝ ꯄꯤꯕꯤꯌꯨ꯫ ꯅꯆꯥ ꯑꯩꯕꯨꯗꯤ ꯀꯩꯝꯇ ꯅꯨꯡꯁꯤꯕꯤꯗ꯭ꯔꯕꯣ?" ꯋꯥꯍꯩꯁꯤ ꯍꯥꯏꯔꯒ ꯅꯨꯄꯥ ꯑꯃ ꯑꯣꯏꯖꯔꯕꯁꯨ ꯁꯅꯥꯊꯣꯏ ꯈꯥꯡꯕ ꯉꯝꯗ꯭ꯔꯗꯨꯅ ꯀꯞꯊꯣꯛꯂꯛꯏ꯫ ꯃꯆꯥꯅꯨꯄꯥꯅ ꯊꯃꯣꯏ ꯁꯣꯛꯅ ꯀꯞꯄ ꯎꯕꯁꯤ ꯂꯩꯍꯥꯎꯒꯤ ꯃꯃꯤꯠꯇꯗꯤ ꯉꯁꯤꯅ ꯑꯍꯥꯟꯕꯅꯤꯗꯣ꯫ ꯄꯤꯛꯂꯤꯉꯩꯗꯒꯤ ꯍꯧꯅ ꯉꯁꯤ ꯐꯥꯎꯕ ꯁꯅꯥꯊꯣꯏꯅ ꯑꯁꯨꯝꯅ ꯊꯃꯣꯏ ꯁꯣꯛꯅ ꯑꯃꯨꯛꯇ ꯐꯥꯎ ꯀꯞꯈꯤꯗ꯭ꯔꯤ꯫ ꯐꯨ ꯆꯩꯗꯨꯅ ꯇꯧꯔ ꯐꯥꯎ ꯅꯣꯡꯃꯇ ꯀꯞꯈꯤꯗꯕ ꯃꯆꯥꯅꯨꯄꯥꯅꯤ꯫ ꯉꯁꯤ ꯃꯆꯥꯅꯨꯄꯥꯅ ꯊꯃꯣꯏ ꯁꯣꯛꯅ ꯃꯤꯠꯂꯨ ꯄꯤꯔꯥꯡ ꯁꯤꯟꯊꯗꯨꯅ ꯀꯞꯂꯛꯄ ꯑꯁꯤꯗꯗꯤ ꯂꯩꯍꯥꯎꯒꯤ ꯊꯃꯣꯏꯗꯨ ꯑꯆꯥꯛꯄ ꯃꯩꯔꯤꯒꯨꯝ ꯃꯩꯔꯤ ꯊꯣꯛꯅ ꯆꯥꯛꯄ ꯍꯦꯟꯒꯠꯂꯛꯈꯤ꯫ ꯃꯆꯥꯅꯨꯄꯥꯒꯤ ꯃꯃꯤꯠꯇꯒꯤ ꯁꯤꯟꯊꯔꯤꯕ ꯄꯤꯔꯥꯡ ꯑꯗꯨ ꯃꯈꯨꯠ ꯑꯗꯨꯅ ꯇꯩꯊꯣꯛꯄꯤꯔꯒ ꯃꯆꯥꯅꯨꯄꯥꯒꯤ ꯃꯀꯣꯛꯇ ꯅꯨꯡꯁꯤꯅ ꯅꯥꯟꯕꯤꯗꯨꯅ ꯍꯥꯏꯔꯛꯏ, "ꯑꯉꯥꯎꯕꯁꯤꯗꯤ ꯀꯔꯤꯒꯤ ꯀꯞꯂꯤꯕꯅꯣ? ꯅꯨꯄꯥ ꯃꯥꯟꯗꯕ ꯇꯧꯅꯨ꯫ ꯀꯔꯤꯒꯤ ꯅꯃꯥ ꯑꯩꯅ ꯏꯆꯥꯕꯨ ꯅꯨꯡꯁꯤꯗꯅꯤ? ꯏꯃꯥꯒꯤ ꯏꯐꯝꯗꯗꯤ ꯅꯆꯟꯒ ꯅꯪꯒꯁꯦ ꯈꯦꯠꯅꯕ ꯑꯃꯠꯇ ꯂꯩꯇꯦꯅꯦ꯫ ꯀꯔꯝꯕ ꯃꯃꯥ ꯃꯄꯥ ꯑꯣꯏꯕꯁꯤꯡꯅ ꯃꯆꯥꯁꯤꯡꯕꯨ ꯅꯨꯡꯁꯤꯗꯕ ꯌꯥꯎꯕꯒꯦ? ꯃꯇꯨꯡꯗꯗꯤ ꯏꯃꯥꯒꯤ ꯃꯥꯡꯗ ꯑꯃꯨꯛ ꯍꯟꯅ ꯀꯞꯀꯅꯨꯀꯣ꯫ ꯀꯞꯄ ꯍꯩꯇꯕ ꯏꯆꯥꯅ ꯃꯤꯠꯂꯨ ꯄꯤꯔꯥꯡ ꯁꯤꯟꯊꯗꯨꯅ ꯀꯞꯄꯁꯤ ꯎꯔꯒ ꯏꯃꯥꯒꯤ ꯊꯃꯣꯏꯁꯦ ꯄꯨꯕ ꯉꯝꯗꯦꯅꯦ꯫" "ꯏꯃꯥ, ꯅꯆꯥ ꯑꯃꯨꯛ ꯍꯟꯅ ꯀꯞꯄꯔꯣꯏ꯫ ꯑꯇꯩꯒꯤ ꯈꯟꯕꯤꯗ꯭ꯔꯕꯁꯨ ꯅꯆꯥ ꯑꯩꯒꯤꯗꯃꯛ ꯈꯜꯂꯒ ꯆꯥꯛꯁꯤ ꯆꯥꯁꯤꯟꯕꯤꯌꯨ꯫ ꯏꯃꯥ ꯆꯥꯒꯦ꯫ ꯏꯆꯥꯅ ꯄꯤꯖꯕ ꯆꯥꯛꯇꯣ ꯏꯃꯥ ꯆꯥꯒꯦ꯫" ꯑꯕꯦꯝꯒꯤ ꯃꯈꯨꯠꯇꯒꯤ ꯆꯥꯛ ꯌꯥꯎꯕ ꯄꯨꯈꯝꯗꯨ ꯁꯅꯥꯊꯣꯏꯅ ꯂꯧꯔꯒ ꯃꯃꯥꯕꯨ ꯅꯨꯡꯁꯤꯅ ꯆꯥꯛ ꯏꯟꯕꯤꯔꯤ꯫ ꯃꯆꯥꯅꯨꯄꯥꯅ ꯏꯟꯕꯤꯔꯤꯕ ꯆꯥꯛ ꯑꯗꯨ ꯆꯥꯔꯒ ꯂꯩꯍꯥꯎꯒꯤ ꯃꯐꯝꯗ ꯃꯤꯀꯨꯞ ꯈꯔꯗꯤ ꯑꯋꯥꯕ ꯄꯨꯝꯕ ꯀꯥꯎꯈ꯭ꯔꯦ꯫ ꯃꯕꯨꯛꯅꯤꯡꯁꯨ ꯅꯨꯡꯁꯤꯗꯕꯗꯤ ꯅꯠꯇꯦ꯫ ꯄꯤꯛꯏꯉꯩꯒꯤ ꯃꯇꯝꯗꯅ ꯃꯃꯥ ꯑꯣꯏꯕꯤꯁꯤꯡꯅ ꯃꯆꯥꯁꯤꯡꯕꯨ ꯆꯥꯛ ꯏꯟꯕꯤꯗꯨꯅ ꯄꯤꯖꯩ꯫ ꯉꯁꯤ ꯃꯆꯥꯅꯨꯄꯥꯅ ꯃꯉꯣꯟꯗ ꯆꯥꯛ ꯏꯟꯕꯤꯔꯤꯕ ꯑꯁꯤ ꯎꯔꯒ ꯀꯔꯝꯕ ꯃꯃꯥ ꯑꯣꯏꯕꯤꯒꯤ ꯊꯃꯣꯏꯅ ꯄꯨꯛꯅꯤꯡ ꯅꯨꯡꯁꯤꯕ ꯄꯣꯛꯑꯣꯏꯗꯒꯦ? ꯃꯃꯥ ꯃꯆꯥꯒꯤ ꯅꯨꯡꯁꯤꯅꯕ ꯃꯇꯧ ꯑꯗꯨ ꯎꯔꯒ ꯑꯕꯦꯝꯁꯨ ꯃꯕꯨꯛꯅꯤꯡ ꯅꯨꯡꯁꯤꯔ ꯃꯥꯜꯂꯤ꯫ ꯃꯃꯤꯠꯇꯒꯤ ꯃꯄꯤ ꯏꯔꯥ ꯆꯦꯜꯂꯛꯏ꯫ ꯏꯍꯧꯔꯛꯂꯤꯕ ꯃꯤꯠꯂꯨ ꯄꯤꯔꯥꯡ ꯑꯗꯨ ꯁꯤꯟꯊꯔꯛꯇꯅꯕ ꯐꯅ ꯀꯟꯅꯗꯤ ꯐꯥꯖꯤꯟꯅꯕ ꯍꯣꯠꯅꯕꯅꯤ꯫ ꯑꯗꯨꯕꯨ ꯉꯝꯈꯤꯗꯦ꯫ ꯃꯃꯥ ꯃꯆꯥꯒꯤ ꯅꯨꯡꯁꯤꯒꯤ ꯏꯆꯦꯜꯅ ꯑꯗꯨꯛꯀꯤ ꯃꯇꯤꯛ ꯀꯟꯈꯤꯕꯅ ꯑꯕꯦꯝꯒꯤ ꯃꯤꯠꯂꯨ ꯑꯅꯤꯗꯒꯤ ꯄꯤꯔꯥꯡꯗꯨ ꯂꯦꯞꯄ ꯂꯩꯇꯅ ꯁꯤꯟꯊꯔꯛꯏ꯫ ꯃꯅꯦꯝ ꯑꯃꯗꯤ ꯃꯥꯒꯤ ꯃꯄꯨꯔꯣꯏꯕꯅ ꯎꯈꯤꯅꯤ ꯈꯟꯗꯨꯅ ꯃꯃꯥꯏꯗꯨ ꯅꯥꯀꯟꯗ ꯂꯩꯊꯣꯛꯑꯒ ꯃꯄꯤ ꯑꯗꯨ ꯏꯜꯂꯤꯕ ꯐꯤꯗꯨꯅ ꯇꯩꯊꯣꯛꯆꯩ꯫ ꯁꯣꯝꯗꯅ ꯀꯤꯆꯟꯗ ꯅꯤꯡꯊꯤꯕꯤ ꯅꯨꯃꯤꯗꯥꯡꯒꯤ ꯆꯥꯛ ꯏꯟꯁꯥꯡ ꯂꯣꯏꯁꯤꯟꯅꯕ ꯀꯟꯅ ꯍꯣꯠꯅꯔꯤ꯫ ꯆꯤꯌꯔ ꯑꯃꯗ ꯌꯥꯏꯐꯕꯗꯨ ꯐꯝꯂꯒ ꯅꯤꯡꯊꯤꯕꯤꯅ ꯆꯥꯛ ꯊꯣꯡꯂꯤꯕ ꯑꯗꯨ ꯌꯦꯡꯗꯨꯅ ꯂꯩ꯫ ꯃꯔꯝ ꯁꯨꯡꯂꯩ ꯂꯩꯇꯅ ꯃꯁꯥ ꯃꯊꯟꯇ ꯈꯣꯏꯔꯥꯡ ꯈꯣꯏꯁꯥꯎꯅꯕ ꯄꯣꯛꯆꯩ꯫ ꯏꯁꯧꯁꯨ ꯄꯪꯂꯥꯡꯗ ꯂꯥꯡꯅꯤꯡꯂꯛꯄ ꯍꯥꯏꯕꯗꯨ ꯑꯣꯏꯔꯦ꯫ "ꯂꯤꯟꯊꯣꯏ!" ꯈꯣꯟ ꯈꯔ ꯀꯜꯂꯞꯅ ꯀꯧꯔꯛꯄꯅꯤ꯫ ꯅꯤꯡꯊꯤꯕꯤ ꯃꯃꯥꯏꯗꯨ ꯌꯥꯏꯐꯕ ꯂꯣꯝꯗ ꯐꯠ ꯂꯩꯁꯤꯜꯂꯛꯇꯨꯅ ꯌꯦꯡꯉꯒ ꯍꯥꯏꯔꯛꯏ, "ꯀꯀꯥ, ꯀꯩꯗꯧꯔꯒꯦ ꯑꯗꯨ ꯀꯟꯅ ꯀꯧꯔꯤꯗꯨꯕꯣ? ꯑꯩ ꯅꯥ ꯄꯪꯗꯤꯌꯦ꯫" ꯑꯃꯨꯛꯀꯁꯨ ꯌꯥꯏꯐꯕꯅ ꯂꯤꯟꯊꯣꯏ ꯍꯥꯏꯅ ꯈꯪꯂꯥꯎ ꯂꯥꯎꯈꯠꯂꯛꯏ꯫ "ꯀꯀꯥ, ꯅꯪ ꯁꯣꯅꯣ ꯆꯨꯔꯕꯣ?" "ꯆꯨꯔꯦ, ꯑꯩ ꯁꯣꯅꯣ ꯆꯨꯔꯦ꯫" "ꯆꯨꯅꯤ, ꯌꯥꯔꯣꯏ꯫ ꯑꯉꯥꯎꯕ ꯑꯉꯥꯎꯕꯤ ꯂꯥꯌꯦꯡꯕ ꯗꯣꯛꯇꯔꯁꯤꯡꯁꯦ ꯃꯀꯣꯛ ꯂꯣꯏ ꯆꯥꯛꯑꯦ ꯍꯥꯏꯕꯗꯣ ꯆꯨꯝꯗꯤ ꯆꯨꯝꯕ ꯖꯥꯠꯅꯤ꯫ ꯈꯨꯗꯝ ꯑꯣꯏꯅ ꯍꯥꯏꯔꯕꯗ, ꯀꯀꯥ꯫" "ꯑꯉꯥꯡ ꯅꯪꯒꯤꯗꯣ ꯑꯩꯉꯣꯟꯗ ꯎꯁꯤꯠꯇ꯭ꯔꯤꯔꯥ ꯍꯥ?" "ꯑꯦ, ꯑꯆꯨꯝꯕ ꯍꯥꯏꯕꯅꯤ ꯀꯩꯅꯣ ꯑꯩꯗꯤ꯫ ꯉꯁꯥꯏ ꯅꯨꯄꯥꯗꯣ ꯀꯅꯥꯅꯣ?" ꯌꯥꯏꯐꯕꯒꯤ ꯋꯥꯍꯪ ꯑꯗꯨꯗ ꯅꯤꯡꯊꯤꯕꯤꯗꯨ ꯃꯃꯤꯠ ꯑꯅꯤꯗꯨ ꯆꯐꯨꯃꯨꯛ ꯂꯧꯊꯣꯛꯑꯒ ꯌꯥꯏꯐꯕꯗ ꯌꯦꯡꯂꯛꯏ꯫ "ꯉꯁꯥꯏ ꯅꯨꯄꯥꯗꯨ ꯀꯅꯥꯅꯣ ꯍꯥꯏꯕꯅꯦ?" "ꯀꯀꯥ, ꯀꯗꯥꯏꯗꯩ ꯅꯨꯄꯥꯅꯣ ꯍꯥꯏꯁꯦ?" "ꯉꯁꯥꯏ ꯕꯖꯥꯔꯗ ꯊꯦꯡꯅꯕ ꯅꯨꯄꯥꯗꯣ꯫" "ꯏ, ꯀꯩꯅꯣ ꯏꯕꯣ? ꯁꯦꯡꯅ ꯍꯥꯏꯔꯣ, ꯅꯠꯇ꯭ꯔꯗꯤ ꯅꯪ ꯑꯐꯕ ꯑꯣꯏꯔꯣꯏ꯫" "ꯕꯖꯥꯔꯗ ꯊꯦꯡꯅꯕ ꯅꯨꯄꯥ ꯈꯨꯗꯤꯡꯃꯛ ꯑꯩꯒ ꯂꯣꯏꯅ ꯈꯪꯅꯒꯗ꯭ꯔꯣ? ꯂꯝꯕꯤꯗ ꯆꯠꯂꯤꯉꯩꯗ ꯊꯦꯡꯖꯤꯜꯂꯛꯄ ꯅꯨꯄꯥꯕꯨ ꯑꯩꯅ ꯀꯃꯥꯏꯅ ꯈꯪꯗꯣꯏꯅꯣ?" "ꯑꯣꯏꯗꯕ ꯉꯥꯡꯒꯅꯨ꯫" "ꯀꯀꯥ, ꯑꯩꯅ ꯍꯥꯏꯁꯦ ꯑꯁꯦꯡꯕꯅꯤ꯫ ꯅꯨꯄꯥꯗꯨꯒꯤ ꯃꯤꯇꯤꯡꯗꯣ ꯌꯥꯗꯦ꯫ ꯅꯪꯕꯨ ꯃꯁꯛ ꯃꯨꯟꯅ ꯈꯪꯕ ꯃꯤ ꯁꯣꯏꯗꯅ ꯑꯣꯏꯒꯅꯤ꯫ ꯅꯨꯄꯥꯗꯨ ꯀꯅꯥꯅꯣ? ꯑꯁꯦꯡꯕꯗꯣ ꯁꯠ ꯁꯠ ꯍꯥꯏꯔꯣ꯫ ꯅꯠꯇ꯭ꯔꯗꯤꯅꯦ, ꯑꯩ ꯁꯥꯎꯔꯛꯑꯗꯤ ꯃꯤ ꯍꯥꯠꯂꯛꯀꯅꯤꯀꯣ꯫" ꯅꯤꯡꯊꯤꯕꯤꯗꯨ ꯃꯈꯥ ꯇꯥꯅ ꯈꯨꯝꯂꯛꯇ꯭ꯔꯦ꯫ ꯃꯥꯒꯤ ꯇꯧꯔꯤꯕ ꯊꯕꯛ ꯑꯗꯨꯗ ꯑꯃꯨꯛ ꯃꯃꯥꯏ ꯑꯣꯟꯁꯤꯟꯗꯨꯅ ꯂꯩꯈ꯭ꯔꯦ꯫ ꯌꯥꯏꯐꯕ ꯉꯥꯏꯍꯥꯛ ꯇꯨꯃꯤꯟꯅ ꯂꯩꯔꯒ ꯋꯥꯈꯜ ꯈꯜꯂꯤ꯫ "ꯑꯩꯅ ꯇꯧꯔꯤꯁꯤ ꯀꯩꯅꯣ? ꯑꯁ, ꯁꯤꯗꯤ ꯂꯣꯏꯅ ꯁꯣꯏꯅꯕ ꯇꯥꯔꯦꯗ꯫ ꯅꯨꯄꯥꯗꯨꯅ ꯂꯤꯟꯊꯣꯏꯕꯨ ꯃꯁꯛ ꯈꯪꯂꯕꯁꯨ, ꯂꯤꯟꯊꯣꯏꯅꯗꯤ ꯅꯨꯄꯥꯗꯣ ꯀꯔꯝꯅ ꯈꯪꯒꯅꯤ? ꯂꯤꯟꯊꯣꯏꯗꯤ ꯍꯧꯈꯤꯕ ꯋꯥꯔꯤ ꯄꯨꯝꯕ ꯑꯃꯠꯇ ꯅꯤꯡꯁꯤꯡꯕ ꯉꯝꯗ꯭ꯔꯕꯅꯤ꯫ ꯅꯨꯄꯥꯗꯨꯒ ꯂꯤꯟꯊꯣꯏꯒ ꯀꯔꯤꯕꯨ ꯃꯔꯤ ꯂꯩꯅꯔꯤꯕ? ꯅꯨꯄꯥꯗꯨꯅ ꯂꯤꯟꯊꯣꯏꯗ ꯌꯦꯡꯈꯤꯕ ꯃꯤꯠꯌꯦꯡꯗꯣ ꯑꯩ ꯆꯤꯡꯅꯗꯕ ꯉꯝꯗꯦ꯫ ꯀꯔꯤꯒꯨꯝꯕ ꯅꯨꯄꯥꯗꯨꯒ ꯂꯤꯟꯊꯣꯏꯒ ꯃꯔꯤ ꯂꯩꯅꯔꯝꯕ ꯇꯥꯔꯕꯁꯨ, ꯃꯁꯤꯗ ꯑꯩꯅ ꯀꯔꯤꯒꯤ ꯋꯥꯐꯝ ꯊꯣꯛꯄꯒꯦ? ꯀꯩꯒꯤꯅꯣ ꯑꯩꯅ ꯑꯁꯨꯛ ꯌꯥꯝꯅ ꯂꯥꯡꯇꯛꯅꯔꯤꯕꯁꯤꯅ ꯀꯔꯤꯒꯤ? ꯑꯩꯒꯤ ꯂꯤꯟꯊꯣꯏꯒꯗꯤ ꯏꯆꯝ ꯆꯝꯅ ꯃꯕꯨꯡ ꯃꯧꯄ꯭ꯋꯥ ꯑꯣꯏꯅ ꯂꯣꯏꯅꯕꯅꯤ꯫ ꯃꯁꯤꯗ ꯑꯩꯅ ꯌꯥꯝ ꯍꯦꯟꯅ ꯈꯟꯖꯤꯟꯕ ꯃꯊꯧ ꯇꯥꯗꯦ꯫ ꯑꯗꯨꯕꯨ ꯊꯃꯣꯏꯁꯤꯅꯗꯤ ꯃꯔꯣꯜ ꯑꯃꯗꯤ ꯂꯣꯜꯂꯤ꯫ ꯂꯣꯜꯂꯤꯕ ꯊꯃꯣꯏꯒꯤ ꯋꯥꯔꯣꯜꯁꯤꯅ ꯀꯔꯤꯕꯨ ꯑꯣꯏꯔꯤꯒꯕ? ꯆꯥꯛ ꯂꯣꯏꯔꯦ ꯀꯀꯥ, ꯆꯥꯛꯁꯤ ꯆꯥꯔꯗ꯭ꯔꯥ?" ꯌꯥꯏꯐꯕꯗꯣ ꯋꯥꯈꯜ ꯑꯃꯗ ꯃꯪꯉꯨꯕꯗꯩ ꯒ꯭ꯌꯥꯟ ꯈꯪꯂꯛꯂꯛꯏ꯫ "ꯍꯥ? ꯀꯩ ꯍꯥꯏꯕꯅꯣ?" "ꯆꯥꯛꯁꯦ ꯆꯥꯔꯗꯣꯏꯔꯥ ꯍꯪꯕ꯫" "ꯑꯗꯨꯗꯤ ꯀꯀꯥꯒꯤ ꯆꯥꯛꯁꯦ ꯁꯦꯝꯃꯛꯑꯒꯦ꯫ ꯑꯩꯗꯤ ꯏꯃꯥꯒ ꯕꯕꯥꯒ ꯂꯨꯍꯣꯡꯕ ꯆꯠꯈꯤꯕꯗꯣ ꯍꯜꯂꯛꯑꯒ ꯆꯥꯔꯒꯦ꯫" "ꯊꯦꯡꯂꯛꯀꯅꯤ, ꯉꯜꯂꯛꯀꯅꯤ ꯇꯝꯕ ꯉꯝꯗꯦ꯫ ꯏꯕꯥꯅꯤ ꯄꯨꯟꯅ ꯆꯥꯊꯣꯛꯑꯁꯤ꯫" "ꯀꯀꯥ, ꯑꯩꯗꯤ ꯆꯥꯅꯤꯡꯗ꯭ꯔꯤ꯫ ꯏꯃꯥ ꯂꯥꯛꯑꯒ ꯑꯗꯨꯝ ꯆꯥꯔꯒꯦ꯫" "ꯏꯊꯟꯇ ꯆꯥꯕ ꯅꯨꯡꯉꯥꯏꯇꯦ ꯇꯧꯅꯦ꯫" "ꯑꯗꯨ ꯑꯣꯏꯔꯒꯅ ꯍꯣꯔꯦꯟ ꯄꯨꯟꯅ ꯆꯥꯔꯁꯦ꯫" ꯁꯤ ꯍꯥꯏꯔꯒ ꯅꯤꯡꯊꯤꯕꯤꯗꯨ ꯀꯤꯆꯟ ꯑꯗꯨꯗꯩ ꯊꯣꯛꯈꯤꯒꯦ ꯇꯧꯕꯗ ꯌꯥꯏꯐꯕꯅ ꯅꯤꯡꯊꯤꯕꯤꯒꯤ ꯃꯈꯨꯠ ꯑꯗꯨ ꯇꯥꯞ ꯐꯥꯔꯛꯏ꯫